ꯈꯨꯔꯨꯝꯖꯔꯤ꯫ ꯇꯥꯏꯝꯁ ꯑꯣꯐ ꯃꯅꯤꯄꯨꯔꯒꯤ The Morning Talk, Raising the Voice ꯃꯤꯠꯌꯦꯡ ꯇꯥꯕꯤꯔꯤꯕꯁꯤꯡꯕꯨ ꯑꯍꯥꯟꯕꯒ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯅ ꯉꯁꯤꯒꯤ ꯄꯥꯎꯆꯦꯁꯤꯡꯗ ꯀꯔꯤ ꯀꯔꯤ ꯃꯔꯨꯑꯣꯏꯕ ꯄꯥꯎ ꯌꯥꯎꯔꯤꯕꯒꯦ ꯍꯥꯏꯕꯗꯨ ꯑꯩꯈꯣꯏ ꯄꯨꯝꯅꯃꯛ ꯈꯪꯃꯤꯟꯅꯁꯤ꯫ ꯑꯍꯥꯟꯕꯗ ꯑꯩꯈꯣꯏ ꯍꯨꯌꯦꯟ ꯂꯥꯟꯄꯥꯎꯗ ꯐꯣꯡꯉꯤꯕꯁꯤ ꯔꯤꯇꯥꯌꯔ ꯖꯁꯇꯤꯁ ꯅꯟꯗꯀꯨꯃꯥꯔ ꯃꯅꯤꯄꯨꯔ ꯂꯣꯛ ꯑꯥꯌꯨꯛꯇꯒꯤ ꯑꯍꯥꯟꯕ ꯆꯦꯌꯔꯄꯔꯁꯟ ꯑꯣꯏꯅ ꯋꯥꯁꯛ ꯂꯧꯈ꯭ꯔꯦ ꯍꯥꯏꯕ ꯄꯥꯎꯁꯤ ꯍꯨꯌꯦꯟ ꯂꯥꯟꯄꯥꯎꯗ ꯆꯥꯎꯅ ꯐꯣꯡꯉꯦ꯫ ꯐꯥꯁ ꯇ꯭ꯔꯦꯛ ꯀꯣꯔꯠꯅ ꯆꯍꯤ 10 ꯐꯥꯗꯣꯛ ꯄꯤꯈꯤꯕ ꯃꯤꯑꯣꯏ ꯑꯃ ꯍꯥꯏ ꯀꯣꯔꯠꯅ ꯕꯦꯜ ꯄꯤꯈ꯭ꯔꯦ ꯍꯥꯏꯕ ꯄꯥꯎ ꯑꯁꯤ ꯆꯥꯎꯅ ꯐꯣꯡꯉꯦ꯫ ꯑꯋꯥꯡ ꯅꯣꯡꯄꯣꯛꯀꯤ ꯂꯥꯜꯍꯧꯕꯁꯤꯡ ꯇꯛꯊꯣꯛꯅꯕ ꯖꯣꯏꯟꯠ ꯑꯣꯄꯔꯦꯁꯟ ꯆꯠꯊꯈꯤꯕ ꯂꯩꯇꯦ ꯍꯥꯏꯕ ꯃ꯭ꯌꯥꯟꯃꯥꯔ ꯑꯥꯔꯃꯤꯒꯤ ꯋꯥꯐꯝ ꯍꯨꯌꯦꯟ ꯂꯥꯟꯄꯥꯎꯗ ꯌꯥꯎꯔꯦ꯫ ꯂꯩꯉꯥꯛꯄꯁꯤꯡꯒꯤ ꯃꯅꯨꯡꯗ ꯀ꯭ꯔꯥꯏꯁꯤꯁ ꯂꯥꯛꯄꯗꯒꯤ ꯃꯊꯤ ꯐꯣꯡꯖꯕꯅꯤ, ꯁꯖꯦꯁꯟ ꯄꯤꯕꯗ ꯌꯦꯛꯅꯕꯒꯨꯝ ꯈꯟꯕ ꯆꯨꯝꯂꯣꯏ ꯍꯥꯏꯅ ꯑꯩꯈꯣꯏ ꯒꯩꯈꯥꯡꯉꯝꯅ ꯐꯣꯡꯗꯣꯛꯄ ꯋꯥꯐꯝꯁꯦ ꯍꯨꯌꯦꯟ ꯂꯥꯟꯄꯥꯎꯗ ꯌꯥꯎꯔꯦ꯫ ꯑꯗꯨꯒ ꯄꯣꯛꯅꯐꯝ ꯄꯥꯎꯆꯦꯗ ꯁ꯭ꯀꯨꯜ ꯐꯒꯠꯍꯟꯁꯤ ꯃꯤꯁꯟ, ꯁ꯭ꯀꯨꯜ 60 ꯈꯟꯒꯠꯂꯒ ꯂꯥꯏꯔꯤꯛ ꯅꯤꯡꯊꯤꯅ ꯇꯝꯕꯤꯅꯕ ꯊꯧꯔꯥꯡ ꯇꯧꯔꯦ ꯍꯥꯏꯕ ꯄꯥꯎꯁꯤ ꯐ꯭ꯔꯟꯠ ꯄꯦꯖꯇ ꯐꯣꯡꯉꯦ꯫ ꯑꯗꯨꯒ ꯑꯩꯈꯣꯏ ꯂꯣꯛ ꯑꯥꯌꯨꯛꯇꯒꯤ ꯆꯦꯌꯔꯄꯔꯁꯟ ꯈꯟꯈꯤꯕꯒꯤ ꯑꯩꯈꯣꯏ ꯃꯅꯤꯄꯨꯔꯒꯤ ꯒꯚꯔꯅꯔꯅ ꯋꯥꯁꯛ ꯂꯧꯈꯤꯕ ꯋꯥꯐꯝꯁꯤꯡ ꯆꯥꯎꯅ ꯐꯣꯡꯉꯦ꯫ ꯁꯅꯥꯃꯍꯤ ꯂꯥꯏꯅꯤꯡꯒ ꯃꯔꯤ ꯂꯩꯅꯕ ꯀꯁꯇꯃꯔꯤ ꯂꯣꯁꯤꯡ ꯗꯣꯀꯨꯃꯦꯟꯇꯦꯁꯟ ꯇꯧꯕ ꯆꯨꯝꯃꯤ ꯍꯥꯏꯕ ꯑꯩꯈꯣꯏ ꯍꯦꯜꯊ ꯃꯤꯅꯤꯁꯇꯔ ꯖꯌꯦꯟꯇꯀꯨꯃꯥꯔꯒꯤ ꯋꯥꯐꯝꯁꯤ ꯌꯥꯎꯔꯦ꯫ Export Promotion Conference, Buyer Seller Meet ꯆꯠꯊꯔꯤ ꯍꯥꯏꯕꯁꯤ ꯑꯩꯈꯣꯏ ꯄꯣꯛꯅꯐꯝꯒꯤ ꯃꯔꯨꯑꯣꯏꯕ ꯄꯥꯎ ꯑꯣꯏꯅ ꯐꯣꯡꯉꯦ꯫ ꯑꯗꯨꯒ ꯂꯝꯖꯤꯡꯕ ꯇꯥꯏꯝꯁꯇ ꯁꯉꯥꯏꯊꯦꯜꯗ ꯀꯣꯜ ꯁ꯭ꯇꯣꯔꯦꯖ ꯁꯥꯔꯒꯅꯤ, ꯂꯧꯃꯤꯁꯤꯡꯅ ꯍꯣꯔꯇꯤꯀꯜꯆꯔ ꯗꯤꯄꯥꯔꯠꯃꯦꯟꯗ ꯈꯨꯗꯣꯡꯆꯥꯕ ꯂꯧꯅꯕ ꯔꯦꯖꯤꯁꯇꯥꯔ ꯇꯧꯕꯤꯌꯨ ꯍꯥꯏꯕ ꯑꯩꯈꯣꯏ ꯍꯣꯔꯇꯤꯀꯜꯆꯔ ꯃꯤꯅꯤꯁꯇꯔ ꯁ꯭ꯌꯥꯝꯀꯨꯃꯥꯔꯒꯤ ꯋꯥꯐꯝꯁꯤꯗ ꯄꯜꯂꯦ꯫ ꯃꯅꯤꯄꯨꯔ ꯂꯣꯛ ꯑꯥꯌꯨꯛꯇꯒꯤ ꯑꯍꯥꯟꯕ ꯆꯦꯌꯔꯄꯔꯁꯟ ꯋꯥꯁꯛ ꯂꯧꯈ꯭ꯔꯦ ꯍꯥꯏꯕ ꯋꯥꯐꯝꯁꯤ ꯑꯩꯈꯣꯏ ꯂꯝꯖꯤꯡꯕ ꯇꯥꯏꯝꯁꯇꯁꯨ ꯐꯣꯡꯉꯦ꯫ ꯃꯤꯅꯤꯁꯇꯔ, IAS ꯑꯣꯐꯤꯁꯥꯔꯁꯤꯡꯒꯤ ꯃꯊꯛꯇ ꯋꯥꯀꯠꯂꯛꯄꯁꯤꯡ ꯂꯧꯈꯠꯀꯅꯤ ꯍꯥꯏꯕ ꯋꯥꯐꯝꯁꯤ ꯁꯤꯗ ꯌꯥꯎꯔꯦ꯫ CABꯒꯤ ꯑꯀꯤꯕ ꯃꯔꯛꯇ ꯐꯝ ꯃꯨꯟꯅꯕ ꯃꯥꯟꯕ ꯂꯥꯂꯣꯡ ꯆꯠꯊꯔꯤꯕꯁꯤ ꯍꯟꯗꯣꯛꯄꯤꯌꯨ ꯍꯥꯏꯕ ꯁꯤꯕ ꯁꯦꯅꯥꯒꯤ ꯇꯣꯝꯕꯤꯒꯤ ꯋꯥꯐꯝꯁꯤꯗ ꯆꯥꯎꯅ ꯐꯣꯡꯉꯦ꯫ ꯑꯗꯨꯒ ꯑꯩꯈꯣꯏ ꯅꯍꯥꯔꯣꯜꯒꯤ ꯊꯧꯗꯥꯡꯗ ꯃꯤꯅꯤꯁꯇꯔ ꯕꯤꯁ꯭ꯋꯖꯤꯠꯅ ꯄ꯭ꯔꯦꯁꯇ ꯑꯣꯟꯁꯤꯟꯕꯒꯤ ꯃꯍꯨꯠꯇ BJP ꯃꯅꯨꯡꯒꯤ ꯀ꯭ꯔꯥꯏꯁꯤꯁ ꯂꯣꯏꯁꯤꯟꯅꯕ ꯍꯣꯠꯅꯔꯤ ꯍꯥꯏꯕꯤꯌꯨ ꯍꯥꯏꯅ ꯒꯩꯈꯥꯡꯉꯝꯅ ꯐꯣꯡꯗꯣꯛꯄ ꯋꯥꯐꯝꯁꯤ ꯆꯥꯎꯅ ꯐꯣꯡꯉꯦ꯫ ꯑꯗꯨꯒ ꯑꯩꯈꯣꯏ ꯉꯔꯥꯡ ꯂꯣꯛ ꯑꯥꯌꯨꯛꯇꯒꯤ ꯃꯔꯨꯑꯣꯏꯅ ꯔꯤꯇꯥꯌꯔ ꯖꯁꯇꯤꯁ ꯇꯤ ꯅꯟꯗꯀꯨꯃꯥꯔ ꯃꯅꯤꯄꯨꯔꯒꯤ ꯑꯍꯥꯟꯕ ꯂꯣꯛ ꯑꯥꯌꯨꯛꯇꯒꯤ ꯆꯦꯌꯔꯄꯔꯁꯟ ꯑꯣꯏꯅ ꯋꯥꯁꯛ ꯂꯧꯈ꯭ꯔꯦ ꯍꯥꯏꯕ ꯋꯥꯐꯝ ꯊꯝꯃꯦ꯫ ꯑꯗꯨꯒ ꯁꯤꯗꯁꯨ ꯑꯩꯈꯣꯏ ꯁꯉꯥꯏꯊꯦꯜꯗ ꯂꯣꯀꯦꯜ MLAꯒ ꯇꯥꯟꯅꯔꯒ ꯀꯣꯜ ꯁ꯭ꯇꯣꯔꯦꯖ ꯁꯥꯔꯒꯅꯤ ꯍꯥꯏꯕ ꯋꯥꯐꯝꯁꯤ ꯅꯍꯥꯔꯣꯜ ꯊꯧꯗꯥꯡꯒꯤꯁꯨ ꯃꯔꯨꯑꯣꯏꯕ ꯄꯥꯎ ꯑꯣꯏꯅ ꯐꯣꯡꯉꯦ꯫ ꯈꯨꯔꯥꯏ ꯀꯦꯟꯗ꯭ꯔ ꯌꯥꯎꯅ ꯃꯅꯤꯄꯨꯔꯒꯤ ꯀꯦꯟꯗ꯭ꯔ 60ꯗ ꯆꯦꯡ ꯂꯦꯞꯇꯅ ꯄꯤꯔꯤ, ꯆꯦꯡ ꯐꯪꯗꯕ ꯊꯤꯒꯠꯅꯕ ꯈꯪꯍꯟꯈ꯭ꯔꯦ ꯍꯥꯏꯕ ꯑꯩꯈꯣꯏ ꯀꯔꯥꯝ ꯁꯥꯝꯅ ꯐꯣꯡꯗꯣꯛꯄ ꯋꯥꯐꯝꯁꯨ ꯅꯍꯥꯔꯣꯜ ꯊꯧꯗꯥꯡꯗ ꯌꯥꯎꯔꯦ꯫ ꯑꯗꯨꯒ ꯏꯆꯦꯜ ꯑꯦꯛꯁꯄ꯭ꯔꯦꯁꯇꯁꯨ ꯑꯦꯁꯦꯝꯕ꯭ꯂꯤ ꯁꯤꯠ 60ꯃꯛꯀꯤ ꯆꯦꯡ ꯐꯦꯌꯔ ꯄ꯭ꯔꯥꯏꯁ ꯁꯣꯛꯀꯤ ꯈꯨꯠꯊꯥꯡꯗ ꯆꯥꯡ ꯅꯥꯏꯅ ꯄꯤꯔꯤ, UC ꯑꯃꯗꯤ ꯔꯦꯀꯣꯔꯠ ꯄꯨꯝꯅꯃꯛ ꯅꯤꯡꯊꯤꯅ ꯊꯝꯃꯤ ꯍꯥꯏꯕ ꯑꯩꯈꯣꯏ ꯀꯔꯥꯝ ꯁꯥꯝꯒꯤ ꯋꯥꯐꯝꯁꯤ ꯏꯆꯦꯜ ꯑꯦꯛꯁꯄ꯭ꯔꯦꯁꯀꯤ ꯃꯔꯨꯑꯣꯏꯕ ꯄꯥꯎ ꯑꯣꯏꯅ ꯐꯣꯡꯉꯦ꯫ ꯔꯥꯍꯨꯜꯒꯤ ꯃꯄꯣꯛ ꯃꯃꯣꯟ ꯀꯪꯒ꯭ꯔꯦꯁꯅ ꯑꯣꯔꯐꯥꯟ ꯍꯣꯝꯗ ꯇꯦꯡꯕꯥꯡꯈ꯭ꯔꯦ, BJP ꯃꯅꯨꯡꯒꯤ ꯀ꯭ꯔꯥꯏꯁꯤꯁ ꯀꯪꯒ꯭ꯔꯦꯁ ꯃꯤꯌꯥꯝꯅ ꯄꯨꯊꯣꯛꯄ ꯅꯠꯇꯦ, ꯃꯊꯤ ꯐꯣꯡꯂꯛꯄꯗꯒꯤ ꯈꯪꯕꯅꯤ ꯍꯥꯏꯕ ꯒꯥꯏꯈꯥꯡꯉꯝꯒꯤ ꯋꯥꯐꯝꯁꯤ ꯑꯩꯈꯣꯏ ꯏꯆꯦꯜ ꯑꯦꯛꯁꯄ꯭ꯔꯦꯁꯇ ꯆꯥꯎꯅ ꯐꯣꯡꯉꯦ꯫ ꯆꯤꯡ ꯅꯤꯡꯈꯥꯏꯕꯗ ꯇꯦꯡꯅꯧꯄꯜ ꯊꯣꯡ ꯌꯥꯎꯈꯤꯗꯧꯔꯦ ꯍꯥꯏꯕꯁꯤ ꯏꯆꯦꯜ ꯑꯦꯛꯁꯄ꯭ꯔꯦꯁꯀꯤ ꯃꯔꯨꯑꯣꯏꯕ ꯄꯥꯎ ꯐꯣꯡꯉꯦ꯫ ꯇꯨꯔꯦꯜ ꯑꯍꯟꯕꯤ ꯗꯥꯝ ꯐꯪꯁꯟ ꯇꯧꯍꯟꯗ꯭ꯔꯕꯗꯤ ꯊꯨꯒꯥꯏꯔꯒꯅꯤ ꯍꯥꯏꯕ ꯃꯤꯌꯥꯝꯒꯤ ꯋꯥꯐꯝ ꯑꯃ ꯁꯤꯗꯁꯨ ꯑꯩꯈꯣꯏ ꯏꯆꯦꯜ ꯑꯦꯛꯁꯄ꯭ꯔꯦꯁꯀꯤ ꯌꯥꯎꯔꯦ꯫ ꯁꯉꯥꯏ ꯑꯦꯛꯁꯄ꯭ꯔꯦꯁꯇ ꯑꯣꯖꯥ 750ꯒꯤ ꯃꯔꯥꯏꯕꯛ ꯇꯝꯕ ꯉꯝꯗꯅ ꯂꯩꯔꯦ ꯍꯥꯏꯕ ꯋꯥꯐꯝꯁꯤ ꯆꯥꯎꯅ ꯐꯣꯡꯉꯦ꯫ ꯏꯁꯤꯡ ꯇꯨꯡꯁꯤꯟꯗꯨꯅ ꯊꯝꯕꯒ ꯃꯔꯤ ꯂꯩꯅꯕ ꯊꯕꯛꯁꯤꯡꯒꯤ ꯀꯦꯁ ꯁ꯭ꯇꯗꯤꯁꯤꯡ ꯃꯤꯅꯤꯁꯇꯔꯗ ꯊꯥꯒꯗꯧꯔꯦ ꯍꯥꯏꯕ ꯋꯥꯐꯝꯁꯤ ꯁꯉꯥꯏ ꯑꯦꯛꯁꯄ꯭ꯔꯦꯁꯀꯤ ꯑꯣꯏꯔꯦ꯫ ꯑꯗꯨꯒ ꯁꯤꯗꯁꯨ ꯂꯣꯛ ꯑꯥꯌꯨꯛꯇꯒꯤ TNKꯕꯨ ꯆꯦꯌꯔꯄꯔꯁꯟ ꯑꯣꯏꯅ ꯋꯥꯁꯛ ꯂꯧꯈ꯭ꯔꯦ ꯍꯥꯏꯕꯁꯤ ꯌꯥꯎꯔꯦ꯫ ꯑꯗꯒꯤ ꯐꯣꯟꯗ ꯀꯥꯔꯟ ꯇꯥꯔꯨꯕ ꯑꯃ ꯖꯦꯜ ꯌꯧꯈ꯭ꯔꯦ ꯍꯥꯏꯕꯁꯤ ꯁꯉꯥꯏ ꯑꯦꯛꯁꯄ꯭ꯔꯦꯁꯀꯤ ꯌꯥꯝꯅ ꯃꯔꯨꯑꯣꯏꯕ ꯄꯥꯎ ꯑꯣꯏꯅ ꯐ꯭ꯔꯟꯠ ꯄꯦꯖꯇ ꯐꯣꯡꯉꯦ꯫ ꯑꯗꯨꯒ ꯁꯅꯥ ꯂꯩꯕꯥꯛ ꯄꯥꯎꯆꯦꯗ ꯑꯩꯈꯣꯏ ꯃꯁꯤꯅꯤ ꯑꯩꯈꯣꯏ ꯏꯝꯐꯥꯜꯒꯤ ꯁꯤꯇꯤ ꯍꯥꯏꯕ ꯄꯨꯡ ꯑꯃꯈꯛ ꯅꯣꯡ ꯆꯨꯕꯗ ꯂꯝꯕꯤꯗ ꯏꯁꯤꯡ ꯆꯦꯜꯂꯦ, ꯂꯧꯕꯨꯛꯇꯅ ꯂꯩꯈꯣꯝ ꯊꯣꯛꯇ꯭ꯔꯦ ꯍꯥꯏꯕꯁꯤ ꯁꯅꯥ ꯂꯩꯕꯥꯛꯀꯤ ꯃꯔꯨꯑꯣꯏꯕ ꯄꯥꯎ ꯆꯥꯎꯅ ꯐꯣꯡꯉꯦ꯫ ꯃꯤꯌꯥꯝꯒꯤ ꯅꯨꯃꯤꯠ ꯑꯃꯁꯨꯡ ꯆꯤꯡꯒꯤ ꯂꯨꯆꯤꯡꯕꯁꯤꯡꯒꯤ ꯅꯨꯃꯤꯠ, ꯆꯤꯐ ꯃꯤꯅꯤꯁꯇꯔ ꯁꯤꯟꯕꯒꯤ ꯂꯥꯟ ꯅꯥꯀꯜ ꯑꯅꯤꯃꯛ ꯈꯣꯡꯐꯝ ꯁꯦꯝꯅꯔꯒ ꯂꯩꯔꯤ ꯍꯥꯏꯕ ꯁꯅꯥ ꯂꯩꯕꯥꯛꯀꯤ ꯄꯥꯎ ꯐꯣꯡꯉꯦ, ꯃꯔꯨꯑꯣꯏꯕ ꯄꯥꯎ ꯑꯣꯏꯅ ꯐꯣꯡꯉꯦ꯫ ꯍꯥꯏꯔꯤꯕ ꯃꯔꯨꯑꯣꯏꯕ ꯄꯥꯎꯁꯤꯡ ꯑꯁꯤ ꯈꯪꯅꯅꯕꯒꯤꯗꯃꯛ ꯉꯁꯤ ꯑꯩꯈꯣꯏꯒꯤ ꯁ꯭ꯇꯨꯗꯤꯑꯣꯗ ꯁꯉꯥꯏ ꯑꯦꯛꯁꯄ꯭ꯔꯦꯁ ꯃꯅꯤꯄꯨꯔꯤ ꯑꯦꯗꯤꯁꯟꯒꯤ ꯑꯦꯗꯤꯇꯔ ꯇꯥꯃꯣ ꯈꯣꯒꯦꯟꯗ꯭ꯔ ꯈꯣꯝꯗꯥꯝ ꯂꯩꯁꯨꯝꯗ ꯂꯩꯔꯦ꯫ ꯇꯥꯃꯣ ꯇꯔꯥꯝꯅ ꯑꯣꯛꯆꯔꯤ꯫ ꯊꯥꯒꯠꯆꯔꯤ꯫ ꯇꯥꯃꯣ, ꯄꯥꯎꯁꯤ ꯑꯔꯣꯏꯕ ꯃꯔꯨ ꯑꯣꯏꯅ ꯑꯩꯈꯣꯏ ꯉꯔꯥꯡꯁꯤ ꯂꯣꯛ ꯑꯥꯌꯨꯛꯇꯒꯤ ꯑꯩꯈꯣꯏꯒꯤ ꯆꯦꯌꯔꯄꯔꯁꯟ ꯋꯥꯁꯛ ꯂꯧꯈꯤꯕꯁꯤ ꯃꯁꯤ ꯃꯔꯨꯑꯣꯏꯕ ꯄꯥꯎ ꯑꯣꯏꯅ ꯐꯣꯡꯉꯦ ꯈꯕꯔ ꯑꯌꯥꯝꯕꯗꯁꯨ꯫ ꯑꯗꯨꯒ ꯑꯩꯈꯣꯏꯒꯤ ꯀꯩꯅꯣꯗ ꯁꯉꯥꯏꯊꯦꯜꯗ ꯀꯣꯜ ꯁ꯭ꯇꯣꯔꯦꯖ ꯁꯥꯅꯤ ꯍꯥꯏꯕꯒꯤ ꯃꯔꯨꯑꯣꯏꯕ ꯄꯥꯎ꯫ ꯑꯍꯥꯟꯕ ꯂꯥꯛꯆꯅꯤꯡꯉꯤꯁꯤ ꯑꯩꯈꯣꯏ ꯂꯣꯛ ꯑꯥꯌꯨꯛꯇꯒꯤꯁꯤ ꯃꯌꯥꯝ ꯃꯇꯝ ꯀꯨꯏꯅ ꯍꯥꯏꯅꯔꯒ ꯂꯥꯛꯄꯅꯤ꯫ ꯃꯁꯤ ꯃꯔꯨꯑꯣꯏꯅ ꯑꯩꯈꯣꯏ ꯕ꯭ꯌꯨꯔꯣꯀ꯭ꯔꯦꯠ ꯑꯣꯐꯤꯁꯥꯔꯁꯤꯡ, ꯑꯗꯨꯒ MLA, minister, ꯑꯗꯨꯒ IAS ꯑꯣꯐꯤꯁꯥꯔꯁꯤꯡꯒꯤ ꯃꯣꯏꯒꯤ ꯑꯣꯏꯕ ꯄꯊꯛꯇ ꯋꯥꯀꯠꯂꯛꯄ ꯃꯇꯝꯗ ꯆꯨꯝꯕ꯭ꯔꯥ ꯂꯥꯟꯕ꯭ꯔꯥ, ꯀꯃꯥꯏꯅ ꯇꯧꯅ ꯌꯦꯡꯅꯤ ꯍꯥꯏꯕꯅꯆꯤꯡꯕ ꯃꯌꯥꯝꯁꯤꯡꯒꯤ ꯌꯥꯝꯅ ꯇ꯭ꯔꯥꯟꯁꯄꯔꯦꯟ ꯂꯩꯅ ꯑꯗꯨ ꯄꯨꯊꯣꯛꯅꯕ ꯋꯥꯈꯜꯗ ꯍꯧꯖꯤꯛ ꯂꯩꯔꯤꯕ ꯁꯔꯀꯥꯔ ꯑꯁꯤꯅꯁꯨ ꯃꯣꯏ ꯃꯌꯥꯝ ꯊꯥꯖꯕ ꯄꯤꯈꯤꯕꯅꯤ꯫ ꯃꯁꯤ ꯑꯌꯨꯛꯇ ꯌꯥꯝ ꯊꯨꯅ ꯃꯁꯤ ꯀꯩꯅꯣ ꯇꯧ, ꯊꯕꯛ ꯍꯧꯔꯅꯤ ꯑꯗꯨꯅ ꯁꯤ ꯂꯧꯈꯠꯂꯛꯏꯕ ꯁꯔꯀꯥꯔꯒꯤ ꯈꯣꯡꯊꯥꯡꯁꯤ ꯇꯥꯃꯣꯒꯤ ꯃꯤꯠꯌꯦꯡꯗ ꯀꯃꯥꯏꯅ ꯌꯦꯡꯕꯤ? ꯈꯣꯡꯊꯥꯡ ꯑꯁꯤꯃꯛꯇꯤ ꯌꯥꯝꯅ ꯐꯕ ꯈꯣꯡꯊꯥꯡꯅꯤ꯫ ꯑꯩꯈꯣꯏ ꯍꯣꯏ ꯍꯥꯏꯅꯕ ꯂꯩ, ꯀꯩꯅꯣꯁꯤ, ꯖꯁꯇꯤꯁ, ꯀꯩꯅꯣꯁꯤ, ꯃꯁꯤ ꯁꯤꯁꯇꯦꯝꯁꯤꯗ ꯊꯦꯡꯊꯕꯁꯦ ꯐꯠꯇꯤ ꯐꯠꯇꯦꯅ ꯍꯥꯏꯅꯕ ꯂꯩ꯫ ꯑꯗꯒꯤ ꯌꯥꯝꯅ ꯊꯦꯡꯊꯔꯕ ꯑꯣꯏꯗꯤ ꯃꯗꯨ ꯖꯁꯇꯤꯁ ꯗꯤꯅꯥꯏ ꯇꯧꯔꯕꯅꯤ ꯍꯥꯏꯕ ꯐꯥꯎꯕ ꯂꯩ꯫ ꯑꯗꯨꯕꯨ ꯊꯦꯡꯉꯁꯨ ꯊꯦꯡꯅ ꯂꯣꯛ ꯑꯥꯌꯨꯛꯇꯒꯤ ꯆꯦꯌꯔꯄꯔꯁꯟꯒ ꯍꯥꯄꯛꯇꯅ ꯃꯁꯤ ꯊꯕꯛ ꯇꯧꯅꯤꯅ ꯒꯚꯔꯟꯃꯦꯟꯠꯅ ꯂꯧꯈꯠꯂꯛꯄꯁꯦ ꯃꯁꯤꯃꯛꯇꯤ ꯌꯥꯝꯅ ꯊꯥꯒꯠꯅꯤꯡꯉꯥꯏꯅꯤ꯫ ꯊꯦꯡꯕ ꯍꯥꯏꯕꯕꯨ ꯃꯁꯤ ꯃꯇꯝ ꯑꯃꯗ ꯑꯣꯖꯣꯏꯅ ꯌꯥꯝꯅ ꯑꯦꯛꯇꯤꯚ ꯑꯣꯏꯔꯤꯉꯩ ꯃꯇꯝ, ꯑꯦꯛꯇꯤꯚ ꯄꯣꯂꯤꯇꯤꯛꯁꯇ ꯑꯦꯁꯦꯝꯕ꯭ꯂꯤꯗ ꯃꯁꯤ ꯂꯣꯛ ꯑꯥꯌꯨꯛꯇ ꯋꯥꯐꯝꯁꯤ ꯌꯥꯝꯅ ꯉꯥꯡꯈꯤꯕ꯫ ꯍꯧꯖꯤꯛ ꯑꯣꯖꯣꯏ ꯍꯧꯖꯤꯛ ꯑꯦꯁꯦꯝꯕ꯭ꯂꯤꯗ ꯆꯪꯉꯛꯇꯕꯁꯤ ꯌꯥꯝꯅ ꯀꯨꯏꯔꯕꯅꯦꯕ꯫ ꯑꯗꯨꯅ ꯃꯗꯨꯒꯤ ꯃꯇꯝꯗꯨꯗ ꯍꯟꯅ ꯍꯟꯅ ꯃꯁꯤꯒꯤ ꯊꯕꯛꯁꯤ ꯍꯧꯔꯁꯤ, ꯍꯧꯔꯁꯦꯅ ꯑꯦꯁꯦꯝꯕ꯭ꯂꯤꯗ ꯄꯨꯈꯠꯇꯅ ꯌꯥꯝꯅ ꯉꯥꯡꯈꯤꯕꯅꯤ꯫ ꯑꯗꯣ ꯍꯧꯖꯤꯛꯇꯤ ꯃꯇꯝ ꯁꯥꯡꯅ ꯂꯩꯔꯛꯄ ꯒꯚꯔꯟꯃꯦꯟꯠꯁꯤꯡꯒꯤ ꯃꯇꯝꯗ ꯑꯩꯈꯣꯏ ꯇꯧꯗ꯭ꯔꯕꯁꯨ, ꯍꯧꯖꯤꯛ ꯑꯦꯟ ꯕꯤꯔꯦꯟꯅ ꯂꯨꯆꯤꯡꯕ ꯒꯚꯔꯟꯃꯦꯟꯠꯁꯤꯡꯒꯤ ꯃꯇꯝꯗ ꯁꯤꯒꯨꯝꯕ ꯑꯃ ꯋꯥꯁꯛ ꯂꯧꯗꯅ ꯊꯕꯛ ꯍꯧꯔꯒꯅꯤ꯫ ꯍꯧꯔꯛꯄ ꯍꯥꯏꯁꯦ, ꯁꯤꯗꯤ ꯃꯤꯌꯥꯝꯒꯤ ꯂꯥꯏꯕꯛ ꯌꯥꯝꯅ ꯐꯕꯅꯤ꯫ ꯍꯧꯖꯤꯛ ꯖꯤꯠꯅ ꯍꯥꯏꯕꯤꯈꯤꯕ ꯑꯗꯨꯃꯥꯏꯅ ꯃꯁꯤꯗ ꯀꯔꯤ ꯍꯥꯏꯇꯥꯔꯦ, ꯌꯥꯝꯅ ꯍꯥꯌꯔ ꯑꯞꯀꯤ, ꯍꯥꯏꯗꯤ IAS ꯑꯣꯐꯤꯁꯥꯔꯁꯤꯡ, ꯑꯗꯒꯤ ꯃꯣꯏꯅꯆꯤꯡꯕ ꯕ꯭ꯌꯨꯔꯣꯀ꯭ꯔꯦꯠꯁꯤꯡ, ꯑꯗꯒꯤ ꯃꯤꯅꯤꯁꯇꯔ, MLAꯁꯤꯡꯒꯤ ꯃꯊꯛꯇ ꯃꯤꯌꯥꯝꯅ ꯋꯥꯀꯠꯂꯛꯄ ꯃꯇꯝꯗ ꯃꯣꯏꯅ ꯃꯁꯤ ꯇ꯭ꯔꯥꯌꯦꯜ ꯆꯠꯊꯗꯅ ꯃꯗꯨ ꯌꯦꯡꯁꯤꯜꯂꯒ ꯑꯆꯨꯝ ꯑꯔꯥꯟꯗꯨ ꯄꯨꯊꯣꯔꯛꯀꯗꯧꯔꯤꯅꯦꯕ꯫ ꯍꯣꯏ, ꯉꯔꯥꯡ ꯖꯁꯇꯤꯁ ꯅꯟꯗꯀꯨꯃꯥꯔꯅ ꯍꯥꯏꯈꯤꯕꯗꯨ, ꯇꯤ ꯑꯦꯟ ꯀꯣꯅ ꯍꯥꯏꯈꯤꯕꯗꯨ, ꯍꯦꯛ ꯋꯥꯀꯠꯂꯛꯑꯦꯅ ꯍꯦꯛꯇ ꯂꯧꯒꯗꯕꯗꯤ ꯅꯠꯇꯦ꯫ ꯃꯗꯨꯒꯤ ꯑꯆꯨꯝ ꯑꯆꯨꯝꯗ, ꯃꯦꯔꯤꯠ ꯗꯤꯃꯦꯔꯤꯠ ꯃꯌꯥꯝꯗꯨ ꯌꯦꯡꯉꯀꯥꯟꯗ ꯂꯧꯈꯠꯀꯗꯕꯅꯤ꯫ ꯃꯗꯨ ꯍꯥꯏꯗꯨꯅꯃꯛꯁꯨ ꯍꯧꯖꯤꯛꯇꯤ ꯃꯤꯅꯤꯁꯇꯔ, MLAꯁꯤꯡꯒꯤ ꯃꯊꯛꯇ ꯃꯣꯏꯅ ꯑꯔꯥꯟꯕ ꯇꯧꯔꯛꯄ, ꯑꯗꯒꯤ ꯕ꯭ꯌꯨꯔꯣꯀ꯭ꯔꯦꯠ ꯑꯣꯐꯤꯁꯥꯔꯁꯤꯡꯅ ꯑꯔꯥꯟꯕ ꯇꯧꯔꯛꯑꯦ ꯑꯗꯣ ꯋꯥꯀꯠꯂꯒ ꯃꯗꯨꯒꯤ ꯌꯦꯡꯉꯒ ꯃꯗꯨꯒꯤ ꯔꯤꯀꯃꯦꯟ ꯇꯧꯅꯕ ꯑꯃ ꯂꯥꯛꯄ ꯍꯥꯏꯁꯦ, ꯑꯩꯗꯤ ꯑꯩꯅ ꯈꯟꯕꯗ ꯃꯅꯤꯄꯨꯔ ꯃꯤꯌꯥꯝꯒꯤ ꯑꯣꯏꯅ ꯌꯥꯝꯅ ꯂꯥꯏꯕꯛ ꯐꯕꯅꯦꯅ ꯑꯩ ꯁꯨꯃꯥꯏꯅ ꯊꯝꯖꯒꯦ꯫ ꯃꯥꯅꯦ, ꯆꯨꯝꯃꯦ ꯇꯥꯃꯣ꯫ ꯃꯔꯝ ꯑꯁꯤꯗ ꯑꯩꯈꯣꯏꯒꯤ ꯆꯤꯌꯔꯄꯔꯁꯟꯅꯁꯨ ꯌꯥꯝꯅ ꯄꯨꯛꯆꯦꯜ ꯁꯦꯡꯅ ꯍꯥꯏꯕ ꯇꯥꯏ, ꯑꯩꯈꯣꯏꯒꯤ ꯌꯥꯝꯅ ꯃꯉꯝ ꯁꯥꯟꯅ ꯊꯕꯛ ꯇꯧꯔꯛꯑꯒꯗꯤ ꯄ꯭ꯔꯖꯥꯁꯤꯡꯅ ꯑꯩꯈꯣꯏ ꯊꯥꯖꯕ ꯃꯣꯏ ꯃꯁꯤ ꯇꯧꯕꯁꯤꯅꯗꯤ ꯃꯁꯤ ꯁꯣꯏꯗꯅ ꯇꯧꯔꯛꯀꯅꯤꯅ ꯈꯜꯂꯤ꯫ ꯑꯗ ꯃꯤꯌꯥꯝꯅ ꯌꯥꯝꯅ ꯗꯤꯃꯥꯟ ꯂꯩꯕ ꯀꯩꯅꯣꯅꯦꯕ ꯃꯁꯤ, ꯏꯟꯁꯇꯤꯇ꯭ꯌꯨꯁꯟ ꯑꯃꯅꯦꯕ ꯁꯤ ꯁꯦꯝꯒꯠꯂꯛꯏꯁꯦ꯫ ꯑꯗꯨꯅ ꯁꯤ ꯁꯣꯏꯗꯅ ꯃꯥ ꯑꯗꯨꯝ ꯖꯁꯇꯤꯁ ꯀꯩꯅꯣꯁꯤ, ꯇꯤ ꯑꯦꯟ ꯀꯦꯁꯦ ꯑꯗꯨꯝ ꯃꯌꯥꯝꯅ ꯏꯈꯪ ꯈꯪꯅꯕ ꯀꯩꯅꯣ ꯃꯤꯅꯤ꯫ ꯑꯗꯨꯅ ꯃꯥꯅ ꯂꯨꯆꯤꯡꯕ ꯃꯥꯒꯤ ꯀꯩꯅꯣꯁꯤꯅ ꯁꯣꯏꯗꯅ ꯐꯖꯅ ꯊꯕꯛ ꯇꯧꯔꯛꯀꯅꯦꯅ ꯑꯩ ꯈꯜꯂꯤ꯫ ꯍꯧꯖꯤꯛ ꯇꯥꯃꯣ, ꯄꯣꯂꯤꯇꯤꯀꯦꯜ ꯀ꯭ꯔꯥꯏꯁꯤꯁꯁꯤ ꯑꯗꯨꯝ ꯂꯩꯔꯤ, ꯑꯌꯥꯝꯕꯁꯤꯗꯁꯨ ꯈꯔ ꯈꯔ ꯌꯥꯎꯔꯤ꯫ ꯃꯔꯨꯑꯣꯏꯅ ꯑꯩꯈꯣꯏꯒꯤ ꯔꯥꯍꯨꯜ ꯒꯥꯟꯙꯤꯒꯤ ꯕꯥꯔꯗꯦꯒ ꯂꯣꯏꯅꯅ ꯑꯩꯈꯣꯏꯒꯤ ꯂꯤꯂꯣꯡꯗ ꯑꯣꯔꯐꯥꯟ ꯍꯣꯝ ꯑꯃꯗ ꯄꯣꯠ ꯆꯩ ꯊꯧꯕꯗ ꯌꯥꯏꯈꯥꯡꯉꯝꯅ ꯐꯣꯡꯗꯣꯛꯈꯤꯕꯗ ꯑꯩꯈꯣꯏ ꯃꯅꯨꯡꯒꯤ ꯑꯣꯏꯕ ꯋꯥꯔꯣꯏꯁꯤꯟꯁꯤ ꯑꯩꯈꯣꯏꯒꯤ ꯄꯨꯊꯣꯛꯄ ꯉꯝꯗꯕꯤꯗ ꯑꯩꯈꯣꯏ ꯃꯤꯗꯤꯌꯥꯗ ꯑꯣꯟꯁꯤꯜꯂꯒ ꯂꯩꯔꯦ꯫ ꯃꯁꯤ ꯃꯅꯨꯡꯒꯤ ꯋꯥꯔꯣꯏꯁꯤꯟ ꯑꯃ, ꯏꯟꯇꯔꯅꯦꯜ ꯂꯩꯔꯤꯕ ꯀ꯭ꯔꯥꯏꯁꯤꯁꯇꯨ ꯂꯣꯏꯁꯤꯟꯕ ꯄꯨꯔꯛꯎ ꯍꯥꯏꯕ, ꯑꯗꯨꯒ ꯁꯖꯦꯁꯟ ꯄꯤꯕꯗ ꯁꯥꯎꯒꯨꯝꯁꯤ ꯍꯥꯏꯕ ꯑꯩꯈꯣꯏ ꯒꯥꯏꯈꯥꯡꯉꯝꯒꯤ ꯋꯥꯐꯝ ꯑꯃ ꯂꯥꯛꯏ꯫ ꯑꯗꯣ ꯍꯧꯖꯤꯛ ꯂꯥꯛꯏꯁꯤ ꯑꯩꯈꯣꯏ ꯆꯤꯐ ꯃꯤꯅꯤꯁꯇꯔꯁꯨ ꯉꯔꯥꯡ ꯍꯜꯂꯛꯈ꯭ꯔꯦ, ꯑꯗꯨꯒ ꯑꯩꯈꯣꯏ ꯅꯣꯔꯠ ꯏꯁ ꯖꯣꯅꯦꯜ ꯆꯥꯔꯖ ꯑꯣꯏꯔꯤꯕ ꯑꯖꯌ ꯖꯥꯏꯋꯥꯜꯁꯨ ꯉꯔꯥꯡ ꯂꯥꯛꯇꯨꯅ ꯍꯧꯖꯤꯛ ꯂꯩꯔꯤꯕ ꯏꯁꯨꯁꯤ ꯀꯔꯤꯒꯨꯝꯕ ꯈꯔꯗꯤ ꯇꯧꯔꯛꯀꯅꯤ ꯈꯜꯂꯤ, ꯅꯠꯇ꯭ꯔꯒꯗꯤ ꯍꯧꯖꯤꯛ ꯇꯥꯃꯣ ꯕꯦꯟꯁꯨ ꯂꯩꯔꯤ, RBI ꯕꯦꯟꯁꯨ ꯂꯩꯔꯤ, ꯑꯗꯒꯤ ꯑꯇꯣꯞꯄ ꯊꯕꯛ ꯑꯃꯇ ꯍꯥꯞꯄ ꯑꯗꯨꯁꯨ ꯂꯣꯏꯅ ꯊꯤꯡꯉꯒ ꯂꯩꯔꯤ꯫ ꯃꯁꯤꯗ ꯄ꯭ꯔꯖꯥꯁꯤꯡꯗ ꯑꯗꯒꯤ ꯒꯚꯔꯟꯃꯦꯟꯠꯀꯤ ꯄꯩꯁꯥ ꯃꯌꯥꯝ ꯑꯃꯁꯨ ꯀꯥꯏꯊꯣꯛꯄꯁꯤ ꯍꯧꯖꯤꯛ ꯕꯦꯟꯁꯤ ꯂꯤꯐꯠ ꯇꯧꯗ꯭ꯔꯤ꯫ ꯁ꯭ꯋꯥꯏꯁꯤꯗ ꯍꯧꯖꯤꯛ ꯂꯩꯔꯤꯕ ꯁꯔꯀꯥꯔꯒꯤ ꯐꯤꯕꯝ ꯍꯥꯏꯕ ꯇꯥꯏ, ꯃꯁꯤ ꯀꯔꯝ ꯍꯥꯏꯅ ꯑꯩꯈꯣꯏ ꯀꯔꯝꯕ ꯑꯩꯈꯣꯏꯒꯤ ꯁꯣꯂꯨꯁꯟ ꯑꯃ ꯂꯥꯛꯄ ꯌꯥꯏꯅ ꯈꯜꯂꯤ, ꯇꯥꯃꯣꯒꯤ ꯑꯦꯛꯁꯄꯦꯛꯇꯦꯁꯟ? ꯃꯁꯤ ꯀꯩꯅꯣꯗꯤ ꯑꯩꯈꯣꯏꯒꯤ ꯔꯥꯖꯅꯤꯇꯤꯒꯤ ꯊꯕꯛꯁꯤꯗ ꯑꯩꯈꯣꯏꯅ ꯑꯦꯛꯁꯄꯦꯛꯇꯦꯁꯟꯁꯤ ꯄꯪꯇꯧ ꯇꯧꯕꯁꯨ ꯌꯥꯏ, ꯆꯨꯝꯕꯁꯨ ꯌꯥꯏ, ꯂꯥꯟꯕꯁꯨ ꯌꯥꯏ꯫ ꯑꯗꯨꯕꯨ ꯑꯩꯅ ꯍꯥꯏꯖꯅꯤꯡꯕꯗꯤ ꯃꯁꯤ ꯉꯔꯥꯡ ꯅꯍꯥꯟꯗꯒꯤ ꯃꯦꯗꯤꯌꯥꯗ ꯇꯥꯏꯅꯕꯒꯤ ꯃꯑꯣꯡ ꯑꯃ ꯂꯥꯛꯄꯗꯒꯤ ꯃꯦꯗꯤꯌꯥꯒꯤ ꯇꯣꯉꯥꯟ ꯇꯣꯉꯥꯟꯕ ꯁꯦꯛꯁꯟꯁꯤꯡꯗ ꯃꯁꯤ ꯌꯥꯝ ꯀꯟꯅ ꯅꯩꯅꯕꯁꯨ ꯑꯩꯈꯣꯏ ꯑꯗꯨꯝ ꯎꯔꯦ꯫ ꯑꯗꯣ ꯇꯁꯦꯡꯅ ꯑꯩꯅ ꯃꯁꯤꯗ ꯍꯥꯏꯅꯤꯡꯕꯗꯤ ꯅꯨꯡꯁꯤꯠ ꯁꯤꯠꯇꯅ ꯎꯅꯥ ꯂꯦꯡꯕ ꯍꯧꯅꯗꯦ, ꯃꯦꯗꯤꯌꯥꯅ ꯁꯦꯝ ꯁꯥꯔꯒ ꯄꯪꯍꯥꯏꯗ ꯍꯥꯏꯖꯤꯟꯕ ꯍꯧꯅꯗꯦ꯫ ꯍꯣꯏ, ꯃꯗꯨ ꯂꯨꯆꯤꯡꯕ ꯁꯤꯟꯕ ꯁꯤꯟꯗꯕꯒꯤ, ꯂꯨꯆꯤꯡꯕ ꯁꯤꯟꯕꯒꯤ ꯅꯠꯇꯦ, ꯑꯗꯨ ꯅꯠꯇꯦ ꯍꯥꯏꯕꯗꯨꯗꯤ ꯆꯨꯝꯃꯝꯕꯁꯨ ꯌꯥꯏ꯫ ꯑꯗꯨꯒ ꯃꯅꯨꯡꯗ ꯀꯔꯤꯒꯨꯝꯕ ꯈꯔ ꯂꯩꯔꯦ ꯍꯥꯏꯕꯁꯤꯗꯤ ꯃꯁꯤ ꯌꯥꯝꯅ ꯑꯆꯨꯝꯕ ꯋꯥꯐꯝꯅꯦꯕ꯫ ꯃꯁꯤ ꯑꯗꯨꯝ, ꯃꯁꯤ ꯐꯅ ꯍꯥꯏꯗꯅꯁꯨ ꯂꯩꯇꯦꯅ ꯍꯥꯏꯔꯕꯁꯨ ꯌꯥꯔꯣꯏꯗꯕ ꯋꯥꯐꯝꯅꯦꯕ꯫ ꯁ꯭ꯋꯥꯏꯁꯤꯗ ꯃꯌꯥꯝ ꯀꯨꯏꯔꯦ ꯃꯁꯤ ꯉꯥꯡꯅꯔꯛꯄ, ꯃꯅꯨꯡꯁꯤꯗ ꯉꯥꯡꯅꯔꯛꯄꯗꯒꯤ, ꯑꯗꯒꯤꯗꯤ ꯏꯈꯪ ꯈꯪꯕꯅꯤ, ꯎꯈ꯭ꯔꯨꯜꯗ ꯀꯦꯕꯤꯅꯦꯠ ꯃꯤꯇꯤꯡ ꯇꯧꯕꯗ ꯌꯥꯝ ꯃꯔꯨ ꯑꯣꯏꯕ ꯃꯤꯅꯤꯁꯇꯔꯁꯤꯡ ꯌꯥꯎꯅ, ꯗꯤꯄꯨꯇꯤ ꯆꯤꯐ ꯃꯤꯅꯤꯁꯇꯔ ꯐꯥꯎ ꯌꯥꯎꯅ ꯃꯤꯅꯤꯁꯇꯔ ꯇꯔꯨꯛ ꯂꯥꯛꯈꯣꯏ ꯁꯨꯇꯤ ꯂꯧꯕ ꯂꯧꯔꯝꯗꯕꯁꯨ ꯌꯥꯏ꯫ ꯑꯗꯨꯃꯛꯄꯨ ꯃꯤꯅꯤꯁꯇꯔ 12, ꯏꯟꯀ꯭ꯂꯨꯗꯤꯡ ꯆꯤꯐ ꯃꯤꯅꯤꯁꯇꯔ ꯂꯩꯕꯁꯤꯗ ꯇꯔꯨꯛ ꯂꯥꯛꯈꯤꯗꯕ, ꯑꯗꯒꯤꯗꯤ ꯃꯤꯅꯤꯁꯇꯔ ꯑꯅꯤꯅ ꯄꯥꯏꯔꯤꯕ ꯃꯔꯨ ꯑꯣꯏꯕ ꯀꯩꯅꯣꯁꯤꯡ, ꯐꯥꯏꯅꯥꯟꯁ ꯈꯪꯗꯦ, ꯋꯥꯛꯁ ꯂꯧꯊꯣꯔꯛꯄ, ꯑꯗꯒꯤ ꯁꯣꯝꯗ ꯑꯣꯚꯔꯗ꯭ꯔꯥꯐ ꯇꯥꯔꯛꯄꯗꯒꯤ ꯃꯅꯤꯄꯨꯔꯗ ꯑꯊꯤꯡꯕ ꯃꯌꯥꯝ ꯑꯃ, ꯊꯕꯛ ꯂꯧꯕ ꯈꯪꯗꯦ, ꯒꯚꯔꯟꯃꯦꯟꯒꯤ ꯕꯤꯜ ꯀꯥꯏꯊꯣꯛꯄ ꯈꯪꯗꯦ, ꯁꯨꯃꯥꯏꯅ ꯊꯤꯡꯖꯤꯜꯂꯛꯄꯁꯦ ꯃꯅꯤꯄꯨꯔꯁꯦ ꯑꯆꯧꯕ ꯀ꯭ꯔꯥꯏꯁꯤꯁ ꯑꯃꯗꯤ ꯂꯩꯔꯕꯅꯦꯕ꯫ ꯀ꯭ꯔꯥꯏꯁꯤꯁꯁꯤ ꯀꯗꯥꯏꯗꯒꯤ ꯍꯧꯔꯛꯄꯅꯣ ꯍꯥꯏꯕꯗꯨ ꯍꯣꯏ, ꯆꯞ ꯆꯥꯅ ꯑꯗꯨꯅꯅꯦꯅ ꯍꯥꯏꯕꯃꯛ ꯌꯥꯗ꯭ꯔꯕꯁꯨ, ꯃꯁꯤ ꯄꯣꯂꯤꯇꯤꯀꯦꯜꯒꯤ ꯀ꯭ꯔꯥꯏꯁꯤꯁꯀ ꯈꯔ ꯃꯔꯤ ꯂꯩꯅꯕ꯭ꯔꯥ ꯍꯥꯏꯅ ꯃꯤꯌꯥꯝꯅ ꯈꯜꯂꯤꯕꯁꯦ ꯃꯁꯤ ꯂꯥꯜꯂꯦ ꯍꯥꯏꯕꯗꯤ ꯌꯥꯔꯣꯏ꯫ ꯑꯗꯨꯅ ꯃꯁꯤ ꯃꯦꯗꯤꯌꯥꯗ ꯍꯣꯏ, ꯍꯥꯏꯆꯟꯅ ꯁꯨꯝ ꯄꯪꯍꯥꯏ ꯍꯥꯏꯕꯅ ꯍꯥꯏꯕꯅꯤ, ꯃꯦꯗꯤꯌꯥꯅ ꯂꯣꯏꯅꯃꯛꯁꯤ ꯊꯣꯛꯍꯟꯕ ꯌꯥꯕ ꯅꯠꯇꯦ꯫ ꯃꯥꯅꯤ꯫ ꯄꯣꯂꯤꯇꯤꯀꯦꯜ ꯀ꯭ꯔꯥꯏꯁꯤꯁ ꯃꯦꯗꯤꯌꯥꯅ ꯊꯣꯛꯍꯟꯕ ꯌꯥꯕ ꯅꯠꯇꯦ꯫ ꯇꯧꯕꯇꯕꯨ ꯑꯩꯅ ꯉꯁꯤ ꯍꯥꯏꯖꯈꯤꯕ, ꯃꯁꯤ ꯂꯨꯆꯤꯡꯕ ꯁꯤꯟꯅꯕꯅꯤ ꯀꯥꯏꯅ ꯍꯥꯏꯅꯕꯗꯨ, ꯃꯗꯨ ꯑꯣꯏꯔꯝꯕ ꯑꯣꯏꯔꯝꯗꯕꯗꯨꯅ ꯇꯣꯉꯥꯟꯕ ꯋꯥꯐꯝ ꯑꯃꯅꯤ꯫ ꯀꯩꯅꯣ, ꯃꯅꯨꯡꯗ ꯀꯩꯅꯣ ꯈꯔꯗꯤ ꯂꯩꯔꯦ꯫ ꯑꯗꯨꯒ ꯃꯁꯤꯒꯤ ꯁꯣꯂꯨꯁꯟ ꯍꯥꯏꯕꯁꯦ, ꯍꯧꯖꯤꯛ ꯖꯤꯠꯅ ꯍꯪꯕꯤꯈꯤꯕ ꯃꯅꯤꯄꯨꯔꯁꯦ ꯑꯋꯥꯕ ꯐꯤꯕꯝ ꯑꯃ, ꯑꯣꯚꯔꯗ꯭ꯔꯥꯐ ꯇꯥꯕꯒꯤ, ꯑꯗꯒꯤ ꯊꯕꯛ ꯂꯧꯕ ꯊꯤꯡꯕ, ꯊꯕꯛ ꯂꯧꯕ ꯊꯤꯡꯕꯒꯤꯗꯨ ꯐꯔꯦ, ꯊꯕꯛꯅ ꯌꯥꯝꯃꯦ ꯍꯥꯏꯔꯁꯨ, ꯑꯗꯨ ꯄꯩꯁꯥ ꯀꯥꯏꯕ ꯌꯥꯔꯣꯏꯗꯧꯔꯤꯅꯦꯕ꯫ ꯑꯗꯨꯅ ꯁꯤꯒꯨꯝꯕ ꯐꯤꯕꯝ ꯑꯃꯁꯦ ꯃꯁꯤꯗꯤ ꯃꯤꯅꯤꯁꯇꯔ, MLAꯁꯤꯡ, ꯑꯆꯧ ꯑꯁꯥꯡꯁꯤꯡ ꯀꯣꯛ ꯆꯨꯡꯁꯤꯟꯅꯔꯒ ꯀꯃꯥꯏꯅ ꯀꯔꯤ ꯇꯧꯁꯤꯒꯦ, ꯃꯤꯌꯥꯝꯗ ꯌꯥꯝꯅ ꯍꯦꯟꯅ ꯋꯥꯒꯗꯕ ꯐꯤꯕꯝꯅꯤꯅ, ꯑꯗꯨꯅ ꯃꯁꯤ ꯄꯣꯂꯤꯇꯤꯀꯦꯜ ꯀ꯭ꯔꯥꯏꯁꯤꯁ ꯔꯣꯝꯗ ꯃꯁꯤꯗ ꯑꯗꯨꯝ ꯁ꯭ꯋꯥꯏꯁꯤꯗ ꯎꯪꯅꯗꯨꯅ ꯂꯩꯕꯒꯤ ꯃꯍꯨꯠꯇ ꯁꯣꯂꯨꯁꯟ ꯑꯃ ꯄꯨꯔꯛꯅꯕ ꯀꯣꯛ ꯆꯨꯡꯁꯤꯟꯅꯕ ꯃꯇꯝ ꯑꯃ ꯆꯨꯝꯃꯦꯅ ꯈꯜꯂꯤ꯫ ꯑꯗꯨꯒ ꯍꯥꯏꯁꯨ ꯍꯥꯏꯈ꯭ꯔꯤꯗꯨꯅꯤ, ꯅꯍꯥꯟ ꯑꯩꯈꯣꯏꯒꯤ ꯉꯁꯤ ꯄꯥꯎꯆꯦꯁꯤꯡꯗꯨ ꯌꯥꯎꯔꯦ꯫ ꯅꯨꯃꯤꯠ ꯈꯔꯅꯤ ꯃꯃꯥꯡꯗ ꯃꯤꯅꯤꯁꯇꯔ ꯔꯥꯙꯦꯁ꯭ꯌꯥꯝꯅ ꯍꯥꯏꯈꯤꯕ, ꯑꯗꯒꯤ ꯊꯧꯕꯥꯜ ꯕꯤꯁ꯭ꯋꯖꯤꯠꯅ ꯍꯥꯏꯈꯤꯕ, ꯃꯁꯤ ꯁꯣꯂꯨꯁꯟꯗꯤ ꯁꯦꯟꯇꯔꯗꯒꯤ ꯇꯧꯔꯛꯑꯁꯅꯨ, ꯍꯥꯏꯅ ꯑꯗꯨꯃꯥꯏꯅ ꯇꯧꯔꯒ ꯍꯥꯏꯕ ꯑꯃ, ꯀꯩꯅꯣꯒꯤ ꯋꯥꯐꯝꯁꯦ, ꯄꯣꯂꯤꯇꯤꯀꯦꯜꯒꯤ ꯑꯣꯏꯕ ꯃꯅꯨꯡꯒꯤ ꯋꯥꯐꯝꯁꯦ, ꯃꯗꯨ ꯂꯩꯅ ꯂꯩꯅ ꯃꯦꯗꯤꯌꯥꯗ ꯍꯦꯛꯇ ꯄꯪꯇꯥꯏꯗ ꯇꯥꯏꯅꯕꯁꯤꯃꯗꯤ ꯑꯩꯁꯤ ꯆꯨꯝꯗꯕ꯭ꯔꯥ ꯍꯥꯏꯅ ꯈꯜꯂꯤ꯫ ꯇꯧꯕꯇꯕꯨ ꯈꯔ ꯍꯦꯟꯗꯣꯛ ꯍꯦꯟꯖꯤꯟ ꯂꯩꯔꯝꯕꯗꯤ ꯌꯥꯏ, ꯏꯟꯇꯔꯄ꯭ꯔꯤꯇꯦꯁꯟꯗ ꯀꯩꯒꯨꯝꯕ ꯂꯩꯕꯗꯤ ꯌꯥꯏ꯫ ꯑꯗꯣ ꯍꯧꯖꯤꯛ ꯍꯥꯏꯔꯤꯕ ꯑꯗꯨꯃꯥꯏꯅ ꯀꯃꯥꯏꯅ ꯁꯣꯂꯨꯁꯟ ꯂꯥꯛꯀꯗꯒꯦ ꯍꯥꯏꯕꯗꯨꯗꯤ ꯍꯥꯏꯕꯗꯤ ꯂꯨꯏ꯫ ꯇꯧꯕꯇꯕꯨ ꯃꯤꯅꯤꯁꯇꯔ, MLAꯁꯤꯡ, ꯑꯆꯧ ꯑꯁꯥꯡꯁꯤꯡ ꯃꯌꯥꯝꯁꯦ ꯀꯣꯛ ꯆꯨꯡꯁꯤꯟꯅꯕ, ꯁꯦꯟꯇꯔꯗꯒꯤꯁꯨ ꯃꯤꯌꯥꯝꯒꯤ ꯌꯦꯡꯉꯒ ꯇꯧꯕ ꯌꯥꯕ ꯊꯕꯛ ꯇꯧꯕ ꯑꯃ ꯃꯊꯧ ꯇꯥꯏ ꯍꯥꯏꯅ ꯈꯜꯂꯦ꯫ ꯌꯥꯝ ꯆꯨꯝꯕ ꯋꯥꯐꯝꯅꯤ꯫ ꯃꯁꯤꯃꯛꯅ ꯑꯩꯈꯣꯏ ꯃꯣꯏꯒꯤ ꯃꯨꯛꯅꯕꯗ ꯋꯥꯔꯤꯕꯁꯤ, ꯑꯩꯈꯣꯏ ꯄ꯭ꯔꯖꯥꯁꯤꯡꯁꯤꯅ ꯍꯧꯖꯤꯛ ꯋꯥꯔꯤꯕꯁꯤ ꯅꯨꯃꯤꯠ ꯀꯌꯥꯅꯤ ꯐꯥꯈ꯭ꯔꯦ, ꯍꯧꯖꯤꯛ ꯄꯩꯁꯥ ꯑꯝꯇ ꯀꯥꯏꯊꯣꯛꯄ ꯌꯥꯗꯕ, ꯁꯔꯀꯥꯔꯅ ꯊꯥꯗꯔꯒ ꯑꯗꯒꯤ ꯄ꯭ꯔꯖꯥꯗ ꯐꯪꯉꯒ ꯄ꯭ꯔꯖꯥꯅ ꯑꯃꯨꯛ ꯃꯥꯒꯤ ꯃꯥꯒꯤ ꯑꯃꯨꯛ ꯖꯒꯥ ꯖꯒꯥꯁꯤꯡꯗ ꯁꯤꯖꯤꯟꯅꯒꯗꯕꯅꯤ꯫ ꯏꯚꯟ ꯍꯧꯖꯤꯛ ꯀꯣꯟꯇ꯭ꯔꯦꯛꯀꯤ ꯑꯣꯏꯔꯣ ꯑꯃꯒꯤ ꯑꯣꯏꯔꯣ ꯂꯣꯏꯅꯃꯛ ꯄꯨꯔꯥ ꯁ꯭ꯇꯦꯟ ꯁ꯭ꯇꯤꯜꯗꯅꯤ ꯍꯧꯖꯤꯛ ꯂꯩꯔꯤꯕꯁꯤꯡꯁꯦ꯫ ꯑꯗꯨꯅ ꯃꯌꯥꯝꯗ ꯑꯋꯥꯕ ꯑꯩꯈꯣꯏꯒꯤ ꯑꯗꯨꯝ ꯑꯃ ꯐꯤꯕꯝ ꯑꯃꯗ ꯂꯩ꯫ ꯁ꯭ꯋꯥꯏꯁꯤꯗꯅꯦ ꯑꯩꯅ ꯑꯃ, ꯃꯇꯝ ꯑꯃꯗ ꯑꯩ ꯃꯤꯡ ꯄꯟꯕꯗꯤ ꯍꯣꯏ ꯅꯨꯡꯉꯥꯏꯇ꯭ꯔꯦ, ꯑꯗꯨ ꯑꯣꯏꯔꯁꯨ ꯍꯥꯏꯕ ꯇꯥꯔꯦ꯫ ꯑꯩꯈꯣꯏꯒꯤ ꯂꯩꯈꯤꯗ꯭ꯔꯕ ꯁ꯭ꯔꯤ ꯋꯥꯍꯦꯡꯕꯝ ꯅꯤꯄꯥ ꯃꯆꯥꯅ ꯆꯤꯐ ꯃꯤꯅꯤꯁꯇꯔ ꯑꯣꯏꯔꯤꯉꯩꯗ ꯃꯅꯤꯄꯨꯔ 1999 ꯑꯗꯨꯋꯥꯏꯗ ꯌꯥꯝ ꯑꯋꯥꯕ ꯐꯤꯕꯝ ꯑꯃ ꯊꯣꯛꯈꯤꯑꯕ꯫ ꯑꯣꯚꯔꯗ꯭ꯔꯥꯐ ꯇꯥꯕꯒꯤ ꯑꯩꯈꯣꯏꯒꯤ ꯄꯥꯎꯆꯦ ꯃꯌꯥꯝꯁꯤ ꯃꯤꯒꯤ ꯔꯨꯇꯤꯟ ꯑꯣꯏꯅ ꯇꯣꯂꯣꯞ ꯐꯪꯖꯒꯗꯕ ꯒꯚꯔꯟꯃꯦꯟ ꯑꯦꯝꯄ꯭ꯂꯣꯌꯤꯁꯤꯡꯒꯤ ꯇꯣꯂꯣꯞ ꯐꯪꯒꯅꯤ ꯍꯥꯏꯕꯁꯤꯅ ꯍꯦꯗꯂꯥꯏꯟ ꯀꯥꯕ꯫ ꯑꯗꯒꯤ ꯍꯟꯗꯛ ꯊꯥꯁꯤꯒꯤ ꯑꯣꯚꯔꯗ꯭ꯔꯥꯐꯀꯤ ꯑꯗꯨ ꯄꯩꯁꯥ ꯑꯗꯨ ꯄꯤꯊꯔꯛꯑꯦ, ꯋꯦꯖꯗ ꯃꯤꯟꯁꯀꯤ ꯑꯗꯨ ꯐꯪꯉꯦ ꯀꯥꯏꯁꯤꯅ ꯑꯗꯨꯝ ꯍꯦꯗꯂꯥꯏꯟ ꯑꯣꯏꯕ ꯑꯗꯨꯝ ꯃꯇꯝ ꯑꯃ ꯂꯩꯈꯤꯑꯕ꯫ ꯃꯇꯝꯗꯨꯗ ꯄꯣꯂꯤꯇꯤꯀꯦꯜ ꯀ꯭ꯔꯥꯏꯁꯤꯁꯇꯤ ꯂꯩꯈꯤꯗꯦꯕ꯫ ꯑꯗꯨ ꯌꯥꯝ ꯋꯥꯅ ꯋꯥꯅ ꯈꯥꯡꯉꯒ ꯂꯣꯏꯁꯤꯟꯈꯤ꯫ ꯑꯗꯣ ꯍꯧꯖꯤꯛꯅ ꯅꯨꯡꯉꯥꯏꯇ꯭ꯔꯤꯁꯦ ꯄꯣꯂꯤꯇꯤꯀꯦꯜꯒꯤ ꯀ꯭ꯔꯥꯏꯁꯤꯁ ꯑꯃ ꯂꯩꯕꯗꯧꯅ ꯇꯧꯕꯁꯦ, ꯃꯁꯤꯅꯤ ꯑꯗꯨ ꯈꯔ ꯍꯦꯟꯅ ꯅꯨꯡꯉꯥꯏꯇꯕꯁꯦ꯫ ꯃꯗꯨꯅ ꯍꯌꯦꯡ ꯇꯥꯡ 21ꯁꯤꯅꯤ, ꯁꯤ ꯃꯅꯨꯡꯗ ꯋꯦꯖ ꯑꯦꯟ ꯃꯤꯟꯁꯀꯤ ꯄꯩꯁꯥ ꯂꯥꯛꯑꯀꯥꯟꯗ ꯑꯩꯈꯣꯏ ꯑꯣꯚꯔꯗ꯭ꯔꯥꯐꯁꯦ ꯀꯣꯛꯅꯦꯅ ꯑꯩꯈꯣꯏꯒꯤ ꯍꯥꯟꯅ ꯐꯥꯏꯅꯥꯟꯁꯀꯤ ꯄꯥꯏꯔꯝꯕ ꯑꯗꯨꯒꯤ ꯗꯤꯄꯨꯇꯤ CMꯅ ꯑꯩꯈꯣꯏ ꯉꯜꯂꯤꯉꯩ ꯃꯇꯝꯗ ꯐꯣꯡꯗꯣꯛꯈꯤꯕ ꯂꯩꯕꯅꯤ꯫ ꯑꯗꯨ ꯌꯦꯡꯕ ꯇꯥꯕꯅꯤ ꯍꯌꯦꯡꯁꯤꯗ ꯀꯃꯥꯏꯅ ꯇꯧꯔꯒ ꯀꯣꯛꯂꯛꯀꯅꯤ ꯍꯥꯏꯕꯒꯤ ꯋꯥꯐꯝꯗꯣ꯫ ꯑꯗꯨ ꯃꯈꯥ ꯇꯥ ꯂꯥꯛꯆꯅꯤꯁꯤꯅ ꯑꯩꯈꯣꯏ ꯉꯔꯥꯡꯁꯤ ꯑꯩꯈꯣꯏ ꯀꯩꯅꯣꯗ ꯁꯉꯥꯏꯊꯦꯜꯒꯤ ꯖꯒꯥꯁꯤꯗ ꯑꯩꯈꯣꯏ ꯄꯥꯏꯅꯦꯄꯜ ꯐꯦꯁꯇꯤꯚꯦꯜ ꯍꯧꯈ꯭ꯔꯦ, ꯅꯨꯃꯤꯠ 3ꯅꯤ ꯆꯪꯅ ꯄꯥꯡꯊꯣꯛꯀꯅꯤ ꯍꯥꯏ꯫ ꯑꯗꯨꯗ ꯀꯣꯜ ꯁ꯭ꯇꯣꯔꯦꯖ ꯑꯃ ꯁꯥꯅꯕ, ꯃꯔꯨꯑꯣꯏꯅ ꯑꯩꯈꯣꯏ ꯍꯩ ꯔꯥ ꯊꯥꯔꯤꯕ, ꯀꯥꯂꯦꯟꯒꯤ ꯎꯍꯩ ꯋꯥꯍꯩ ꯊꯥꯔꯤꯕꯁꯤꯡ ꯑꯁꯤꯒꯤ ꯄꯥꯟꯕꯗꯤ ꯌꯥꯝ ꯄꯥꯟꯕ, ꯑꯗꯨꯒ ꯁ꯭ꯇꯣꯔ ꯇꯧꯔ ꯊꯝꯕ ꯉꯝꯗꯕ, ꯃꯇꯝ ꯆꯥꯅ ꯄꯨꯊꯣꯛꯄ ꯉꯝꯗꯕ, ꯌꯣꯟꯕ ꯉꯝꯗꯕ, ꯑꯗꯒꯤ ꯁꯤꯗꯒꯤ ꯃꯌꯥꯝ ꯑꯃ ꯑꯩꯈꯣꯏ ꯃꯅꯨꯡꯒꯤ ꯆꯤꯡ ꯃꯅꯨꯡꯒꯤ ꯖꯒꯥꯁꯤꯡꯗꯁꯨ ꯑꯩꯈꯣꯏ ꯄꯠꯂ ꯄꯠꯂꯒ ꯎꯍꯩ ꯋꯥꯍꯩꯁꯤꯡꯁꯦ ꯃꯥꯡꯉ ꯂꯩꯕ ꯃꯌꯥꯝ ꯑꯃ ꯂꯩꯔꯤ꯫ ꯑꯗꯣ ꯑꯩꯈꯣꯏ ꯊꯝꯃꯅꯤ ꯊꯝꯃꯅꯤ ꯍꯥꯏꯕꯁꯤ ꯑꯗꯨꯝ ꯍꯥꯏꯗꯅ ꯁꯨꯝ ꯂꯥꯛꯏ꯫ ꯑꯗꯨꯒ ꯊꯕꯛꯇꯗꯤ ꯑꯩꯈꯣꯏ ꯏꯎ ꯎꯗꯕꯗꯧꯅ ꯇꯧꯏ꯫ ꯃꯁꯤ ꯑꯩꯈꯣꯏ ꯆꯤꯟꯒ ꯈꯨꯠꯀ ꯃꯥꯟꯅꯍꯟꯕꯁꯤꯅꯤ ꯄꯤꯄꯜꯅ ꯄꯥꯝꯃꯤꯕꯁꯤ꯫ ꯑꯗꯨꯝ ꯃꯤꯗꯤꯌꯥ ꯋꯥꯏꯞ ꯑꯣꯏꯅꯕ ꯑꯗꯨꯒ ꯀꯩꯅꯣ ꯇꯧꯕ ꯅꯠꯇꯕ꯫ ꯑꯗꯨꯅ ꯃꯁꯤ ꯄꯥꯏꯅꯦꯄꯜ ꯐꯦꯁꯇꯤꯚꯦꯜꯁꯤ ꯑꯣꯟꯊꯣꯛꯅ ꯌꯥꯝꯈ꯭ꯔꯦ ꯃꯅꯤꯄꯨꯔꯒꯤ ꯇꯧꯔꯛꯏꯁꯦ꯫ ꯁꯣꯝ ꯅꯥꯀꯟꯗ ꯆꯨꯔꯥꯆꯥꯟꯄꯨꯔꯗꯁꯨ ꯑꯃ ꯇꯧꯏ, ꯏꯚꯟ ꯑꯩꯈꯣꯏꯒꯤ ꯏꯝꯐꯥꯜ ꯏꯁꯀꯤꯗꯁꯨ ꯁ꯭ꯌꯥꯝꯀꯨꯃꯥꯔꯒꯤ ꯀꯦꯟꯗ꯭ꯔꯁꯨ ꯇꯧꯏ꯫ ꯇꯣꯉꯥꯟ ꯇꯣꯉꯥꯟꯕ ꯀ꯭ꯂꯦꯝ ꯇꯧꯅꯕ ꯁ꯭ꯇꯦꯠ ꯂꯦꯚꯦꯜꯒꯤ ꯊꯥꯛꯇ ꯐꯦꯁꯇꯤꯚꯦꯜꯁꯤ ꯑꯩꯈꯣꯏꯗ ꯐꯖꯅ ꯂꯩꯔꯦ꯫ ꯑꯩꯈꯣꯏ ꯃꯣꯔꯣꯛ ꯐꯦꯁꯇꯤꯚꯦꯜ ꯂꯩꯔꯦ, ꯑꯗꯒꯤ ꯀꯣꯝꯂꯥ ꯐꯦꯁꯇꯤꯚꯦꯜ, ꯆꯝꯄ꯭ꯔꯥ ꯐꯦꯁꯇꯤꯚꯦꯜ, ꯑꯩꯈꯣꯏ ꯑꯂꯨ ꯐꯦꯁꯇꯤꯚꯦꯜꯒꯨꯝꯕ ꯀꯩꯒꯨꯝꯕꯗꯣ ꯉꯥꯏꯁꯤꯜꯂꯛꯑꯕ꯭ꯔꯥ? ꯑꯂꯨ ꯐꯦꯁꯇꯤꯚꯦꯜꯁꯨ ꯇꯧꯕ꯭ꯔꯥ, ꯃꯅꯤꯡ ꯇꯧꯕ꯭ꯔꯥ? ꯐꯦꯁꯇꯤꯚꯦꯜꯁꯦ ꯑꯁꯨꯛꯀꯤ ꯃꯇꯤꯛ ꯌꯥꯝꯃꯦ꯫ ꯑꯗꯣ ꯃꯔꯨ ꯑꯣꯏꯔꯤꯗꯤ ꯑꯩꯈꯣꯏ ꯂꯧꯃꯤꯁꯤꯡꯁꯤꯗ ꯀꯥꯟꯅꯕ ꯄꯤꯕ, ꯃꯣꯏ ꯀꯃꯥꯏꯅ ꯇꯧꯗꯅ ꯃꯣꯏ ꯄꯣꯠꯊꯣꯛꯁꯤ ꯍꯦꯟꯒꯠꯍꯟꯒꯗꯒꯦ, ꯀꯔꯤ ꯀꯔꯤ ꯇꯦꯛꯅꯣꯂꯣꯖꯤ ꯁꯤꯖꯤꯟꯅꯔꯒ ꯍꯥꯏꯕ ꯄꯣꯠꯁꯤꯗ, ꯑꯗꯨꯒ ꯑꯩꯈꯣꯏ ꯏꯚꯟ ꯍꯧꯖꯤꯛ ꯗꯕꯜ ꯀ꯭ꯔꯣꯞꯄꯤꯡꯒꯤ, ꯇ꯭ꯔꯤꯄꯜ ꯀ꯭ꯔꯣꯞꯄꯤꯡꯒꯤ ꯄꯣꯠ ꯑꯃ ꯂꯩꯇ꯭ꯔꯤ꯫ ꯑꯗꯒꯤ ꯑꯩꯈꯣꯏꯗꯤ ꯃꯍꯧꯁꯥꯒꯤ ꯅꯦꯆꯔꯦꯜꯗ ꯕꯦꯁ ꯇꯧꯕꯅꯤ, ꯅꯣꯡ ꯇꯥꯔꯛꯑꯒꯅ ꯇꯧꯕ꯫ ꯍꯧꯖꯤꯛ ꯍꯟꯗꯛ ꯅꯣꯡ ꯊꯤꯜꯂꯤ, ꯍꯧꯖꯤꯛ ꯂꯧꯕꯨꯛꯇ ꯍꯧꯖꯤꯛ ꯑꯩꯈꯣꯏ ꯂꯩꯈꯣꯝ ꯊꯣꯛꯇ꯭ꯔꯦ, ꯀꯪꯉ ꯑꯗꯨꯝ ꯂꯩꯔꯦ꯫ ꯁ꯭ꯋꯥꯏꯁꯤꯗ ꯑꯃꯨꯛ ꯀꯃꯥꯏꯅ ꯌꯦꯡꯕꯤ ꯃꯁꯤ? ꯖꯤꯠꯅ ꯍꯧꯖꯤꯛ ꯍꯥꯏꯒꯤꯗꯣ ꯌꯥꯝ ꯆꯨꯝꯃꯦ꯫ ꯑꯩꯈꯣꯏꯗ ꯁꯥꯅꯤ, ꯁꯥꯅꯤ, ꯀꯣꯜ ꯁ꯭ꯇꯣꯔꯦꯖ ꯁꯥꯅꯤ, ꯊꯝꯅꯤꯅ ꯍꯥꯏꯕꯁꯦ, ꯃꯁꯤ ꯑꯩꯈꯣꯏ ꯑꯉꯥꯡ ꯄꯤꯁꯛ ꯄꯤꯛꯏꯉꯩꯗꯒꯤ ꯑꯗꯨꯝ ꯀꯣꯜ ꯁ꯭ꯇꯣꯔꯦꯖꯀꯤ ꯋꯥꯁꯦ ꯇꯥꯔꯛꯑꯦꯅ ꯈꯜꯂꯦ꯫ ꯍꯣꯏ, ꯁꯥꯈꯤꯕꯗꯤ ꯂꯩꯗꯤ ꯂꯩ꯫ ꯑꯗꯨꯕꯨ ꯑꯩꯅ ꯍꯧꯖꯤꯛ ꯍꯥꯏꯈꯤꯕ ꯑꯗꯨꯃꯥꯏꯅ ꯅꯨꯡꯉꯥꯏꯇꯕꯅ ꯁꯥꯅꯤ, ꯁꯥꯅꯤ ꯍꯥꯏꯔꯒ ꯁꯥꯗꯕ, ꯑꯗꯩ ꯀꯣꯜ ꯁ꯭ꯇꯣꯔꯦꯖꯁꯦ ꯐꯪꯁꯟ ꯇꯧꯕ ꯌꯥꯅꯕ ꯐꯤꯕꯝ ꯂꯩꯇꯕ꯫ ꯍꯧꯖꯤꯛꯇꯤ ꯃꯩꯒꯤ ꯐꯤꯕꯝꯒꯗꯤ ꯑꯗꯨꯝ ꯐꯔꯦ, ꯀꯣꯜ ꯁ꯭ꯇꯣꯔꯦꯖꯁꯦ ꯑꯗꯨꯝ ꯐꯪꯁꯟ ꯇꯧꯕ ꯌꯥꯔꯕ꯭ꯔꯥ ꯍꯥꯏꯅ ꯑꯩꯈꯣꯏ ꯈꯜꯂꯦꯕ꯫ ꯑꯗꯣ ꯃꯤꯅꯤꯁꯇꯔ ꯁ꯭ꯌꯥꯝꯀꯨꯃꯥꯔꯁꯤ ꯍꯥꯏꯕꯒ ꯇꯧꯕꯒ ꯃꯥꯟꯅꯒꯟꯕ ꯃꯤꯑꯣꯏꯅꯦꯗꯤ ꯍꯥꯏꯅꯩ꯫ ꯑꯗꯨꯅ ꯃꯥꯅ ꯁꯉꯥꯏꯊꯦꯜ ꯄꯥꯔꯛꯇ, ꯁꯉꯥꯏꯊꯦꯜꯗ ꯀꯣꯜ ꯁ꯭ꯇꯣꯔꯦꯖ ꯑꯃ ꯁꯥꯅꯤ, ꯂꯧꯃꯤ ꯁꯤꯟꯃꯤꯁꯤꯡꯒꯤ ꯌꯥꯏꯐꯅꯅꯕ ꯃꯣꯏ ꯄꯣꯠꯊꯣꯛꯁꯤꯡꯁꯦ ꯃꯗꯨ ꯁ꯭ꯇꯣꯔ ꯇꯧꯔꯒ, ꯍꯥꯏꯗꯤ ꯈꯨꯗꯛꯇ ꯂꯣꯏꯅ ꯌꯣꯟꯕ ꯉꯝꯗꯕꯅꯤ, ꯁ꯭ꯇꯣꯔ ꯇꯧꯔꯒ ꯇꯞ ꯇꯞꯅ ꯌꯣꯟꯅꯅꯕ ꯍꯥꯏꯅ ꯑꯗꯨꯃꯥꯏꯅ ꯇꯧꯅꯤ ꯍꯥꯏꯕꯁꯦ ꯃꯁꯤ ꯌꯥꯝ ꯅꯨꯡꯉꯥꯏ, ꯇꯧꯕꯁꯨ ꯑꯣꯏꯁꯅꯨ꯫ ꯑꯗꯣ ꯑꯩꯈꯣꯏꯅ ꯁꯨꯝ ꯊꯦꯡꯅꯖꯕꯗ ꯃꯤꯒꯤ ꯂꯝꯗꯗꯤ ꯀꯩꯊꯦꯜꯗ ꯐꯥꯎꯕ, ꯀꯩꯊꯦꯜ ꯈꯔ ꯆꯥꯎꯕꯗ ꯐꯥꯎꯕ, ꯗꯤꯁꯇ꯭ꯔꯤꯛꯀꯤ ꯀꯩꯊꯦꯜꯗ ꯐꯥꯎꯕ ꯀꯣꯜ ꯁ꯭ꯇꯣꯔꯦꯖꯁꯦ ꯊꯝꯃꯒ ꯂꯧꯃꯤꯁꯤꯡꯅ ꯃꯅꯥ ꯃꯁꯤꯡꯁꯦ ꯃꯌꯨꯝꯗꯒꯤ ꯄꯨꯔꯛ ꯄꯨꯔꯛ ꯊꯝꯃꯒ ꯑꯗꯩꯗꯤ ꯂꯧꯊꯣꯛ ꯂꯧꯊꯣꯛ ꯌꯣꯟꯕꯒꯤ ꯁꯤꯁꯇꯦꯝ ꯑꯃ ꯑꯗꯨꯝ ꯆꯠꯅꯕ ꯎꯏ꯫ ꯑꯗꯣ ꯑꯩꯈꯣꯏ ꯃꯅꯤꯄꯨꯔꯗꯗꯤ ꯃꯗꯨꯃꯛꯇꯤ ꯎꯗꯦ꯫ ꯎꯗꯕꯗ ꯅꯠꯇꯅ ꯖꯤꯠꯅ ꯍꯥꯏꯈꯤꯕ ꯑꯗꯨꯃꯥꯏꯅ ꯑꯩꯈꯣꯏ ꯃꯅꯤꯄꯨꯔꯗ ꯃꯇꯝ ꯑꯃꯗ ꯄꯦꯁꯟ ꯐ꯭ꯔꯨꯠ, ꯄꯦꯁꯟ ꯐ꯭ꯔꯨꯠ ꯍꯥꯏꯅ ꯍꯦꯛꯇ ꯃꯗꯨꯅ ꯁꯅꯥ ꯒꯣꯜ ꯍꯥꯔꯚꯦꯁ ꯇꯧꯕꯒꯤ ꯃꯑꯣꯡꯗ ꯆꯤꯡ ꯃꯥꯟ ꯊꯨꯡꯅꯅꯕꯒꯤ ꯄꯦꯁꯟ ꯐ꯭ꯔꯨꯠ ꯃꯌꯥꯝ ꯑꯃ ꯊꯥꯅꯔꯨꯔꯦ꯫ ꯑꯗꯨꯒ ꯄꯠ ꯄꯠꯇꯅ ꯑꯗꯨꯝ ꯃꯥꯔꯀꯦꯇꯤꯡꯒꯤꯅꯦ, ꯑꯗꯩ ꯀꯣꯜ ꯁ꯭ꯇꯣꯔꯦꯖ ꯂꯩꯇꯕꯅ ꯑꯗꯨ ꯂꯣꯏ ꯃꯥꯡꯗꯅ ꯑꯋꯥꯕ ꯑꯣꯏꯈꯤ꯫ ꯍꯧꯖꯤꯛꯁꯨ ꯑꯗꯨꯝ ꯆꯤꯡꯗ ꯇꯃꯦꯡꯂꯣꯡꯒꯤ ꯀꯣꯝꯂꯥ, ꯑꯗꯒꯤ ꯀꯆꯥꯏꯒꯤ ꯂꯦꯃꯟ ꯀꯥꯏꯅ ꯑꯗꯨꯝ ꯐꯥꯎꯏ, ꯌꯥꯝꯅ ꯐꯥꯎꯔꯁꯨ ꯑꯗꯨ ꯃꯣꯏꯁꯦ ꯐꯖꯅ ꯀꯣꯜ ꯁ꯭ꯇꯣꯔꯦꯖꯀꯤ ꯃꯥꯔꯀꯦꯇꯤꯡꯒꯤ ꯐꯦꯁꯤꯂꯤꯇꯤꯁꯦ ꯑꯩꯈꯣꯏꯅ ꯐꯖꯅ ꯐꯪꯍꯟꯕ ꯉꯝꯗꯕ, ꯑꯗꯩ ꯃꯅꯤꯄꯨꯔꯁꯦ ꯂꯦꯟꯂꯣꯛ ꯑꯣꯏꯕ ꯈꯣꯠꯄ, ꯑꯗꯨꯅ ꯌꯥꯝꯅ ꯈꯨꯗꯣꯡꯆꯥꯗꯕ ꯑꯗꯨ ꯂꯩ꯫ ꯑꯗꯨꯕꯨ ꯃꯤꯅꯤꯁꯇꯔꯅ ꯉꯔꯥꯡ ꯍꯥꯏꯈꯤꯕ ꯄꯥꯏꯅꯦꯄꯜ ꯈꯪꯗꯦ, ꯃꯅꯤꯄꯨꯔꯗ ꯄꯨꯊꯣꯛꯄ ꯐ꯭ꯔꯨꯠꯁꯤꯡ ꯑꯦꯔꯣꯄ꯭ꯂꯦꯟꯗ ꯃꯄꯥꯟꯗ ꯄꯨꯊꯣꯛꯅꯅꯕ ꯊꯧꯔꯥꯡ ꯇꯧꯅꯤꯒ ꯍꯥꯏꯕ, ꯀꯣꯜ ꯁ꯭ꯇꯣꯔꯦꯖꯀ ꯊꯝꯒꯅꯤ ꯍꯥꯏꯕꯁꯤꯗꯤ ꯌꯥꯝꯅ ꯅꯨꯡꯉꯥꯏꯕ ꯋꯥꯐꯝꯗꯤ ꯑꯣꯏ꯫ ꯇꯧꯕꯇꯕꯨ ꯍꯥꯏꯖꯅꯤꯡꯉꯤꯁꯦ, ꯖꯤꯠꯅ ꯍꯥꯏꯈꯤꯕ ꯑꯗꯨꯃꯥꯏꯅ ꯊꯕꯛꯀ, ꯆꯤꯟꯒ ꯈꯨꯠꯀ ꯃꯥꯟꯅꯕꯤꯌꯨ, ꯁꯥꯅꯤ ꯍꯥꯏꯕꯁꯤ ꯁꯥꯕꯤꯌꯨ ꯍꯥꯏꯕ꯫ ꯑꯗꯩ ꯐꯦꯁꯇꯤꯚꯦꯜꯒꯤ ꯋꯥꯐꯝꯁꯦ, ꯃꯁꯤ ꯌꯥꯝꯅ ꯅꯨꯡꯉꯥꯏꯇꯕ ꯋꯥꯐꯝꯅꯤ꯫ ꯃꯤꯁꯇꯔ ꯁꯥꯟꯇꯀꯨꯃꯥꯔꯒꯤ ꯀꯦꯟꯗ꯭ꯔ ꯌꯥꯏꯔꯤꯄꯣꯛꯀꯤ ꯑꯗꯁꯨ ꯀꯤꯍꯣꯝ ꯐꯦꯁꯇꯤꯚꯦꯜ ꯄꯥꯡꯊꯣꯛꯏ, ꯆꯨꯔꯥꯆꯥꯟꯄꯨꯔ ꯄꯨꯡꯂꯣꯟꯗꯁꯨ ꯑꯗꯨꯝ ꯄꯥꯡꯊꯣꯛꯏ꯫ ꯉꯔꯥꯡꯁꯨ ꯑꯃ ꯍꯧꯈ꯭ꯔꯦ꯫ ꯑꯗꯣ ꯐꯦꯁꯇꯤꯚꯦꯜ ꯐꯩ, ꯐꯦꯁꯇꯤꯚꯦꯜ ꯌꯥꯝ ꯄꯥꯡꯊꯣꯛꯇꯅ ꯂꯧꯃꯤꯁꯤꯡ ꯏꯟꯀꯔꯦꯖ ꯇꯧꯕ ꯈꯣꯠꯄ, ꯑꯗꯒꯤ ꯃꯁꯤ ꯐꯗꯤ ꯑꯐꯕ ꯊꯕꯛꯅꯦꯕ꯫ ꯑꯗꯨꯕꯨ ꯍꯧꯖꯤꯛ ꯍꯥꯏꯕ ꯑꯗꯨꯃꯥꯏꯅ ꯐꯦꯁꯇꯤꯚꯦꯜꯁꯦ ꯑꯃꯈꯛꯇꯪ ꯐꯖꯅ ꯃꯑꯣꯡ ꯆꯨꯝꯅ ꯄꯥꯡꯊꯣꯛꯑꯕꯗꯤ ꯍꯦꯟꯅ ꯐꯒꯗ꯭ꯔꯥ ꯍꯥꯏꯅ ꯈꯟꯗꯤ ꯈꯜꯂꯤ꯫ ꯑꯩꯈꯣꯏ ꯉꯔꯥꯡ ꯄꯥꯡꯊꯣꯛꯈꯤꯕꯗꯨ ꯌꯥꯏ꯫ ꯄꯥꯡꯊꯣꯛꯅꯕ ꯍꯧꯖꯤꯛꯇꯤ ꯁꯤꯡꯖꯨ ꯐꯦꯁꯇꯤꯚꯦꯜꯕꯨ ꯍꯥꯏꯕꯅꯦ, ꯑꯗꯩ ꯕꯣꯔꯥ ꯐꯦꯁꯇꯤꯚꯦꯜ, ꯑꯗꯨ ꯐꯦꯁꯇꯤꯚꯦꯜꯁꯦ ꯃꯈꯟ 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 ꯃꯌꯥꯝꯁꯤ ꯇꯧꯅꯔꯕꯅꯦꯕ꯫ ꯀꯆꯥꯏ ꯂꯦꯃꯟꯒꯤ ꯐꯦꯁꯇꯤꯚꯦꯜꯁꯨ ꯑꯗꯨꯝ ꯇꯧꯏ꯫ ꯇꯣꯉꯥꯟ ꯇꯣꯉꯥꯟꯕ ꯄ꯭ꯔꯗꯛꯁꯤꯡꯒꯤ ꯐꯦꯁꯇꯤꯚꯦꯜ ꯇꯧꯔꯒ ꯂꯧꯃꯤꯁꯤꯡ ꯏꯟꯀꯔꯦꯖ ꯇꯧꯕꯗꯤ ꯌꯥꯝꯅ ꯐꯩ꯫ ꯇꯧꯕꯇꯕꯨ ꯅꯣꯡꯃ ꯅꯤꯅꯤ ꯈꯛꯀꯤ ꯏꯟꯀꯔꯦꯖ ꯇꯧꯕꯗꯧꯅ ꯇꯧꯔꯒ, ꯑꯇꯩ ꯃꯇꯝꯗꯅ ꯊꯣꯏꯗꯣꯛꯅ ꯇꯧꯗꯕꯁꯤꯗꯤ ꯑꯩꯗꯤ ꯆꯨꯝꯗꯕ꯭ꯔꯥ ꯍꯥꯏꯅ ꯈꯜꯂꯤ꯫ ꯑꯗꯨꯅ ꯏꯟꯀꯔꯦꯖ ꯇꯧꯔꯗꯤ ꯃꯔꯨꯑꯣꯏꯕ ꯃꯊꯧ ꯇꯥꯕ ꯊꯕꯛꯁꯤꯡ, ꯃꯥꯔꯀꯦꯇꯤꯡꯒꯤ ꯐꯦꯁꯤꯂꯤꯇꯤ ꯐꯖꯅ ꯊꯝꯕ, ꯀꯣꯜ ꯁ꯭ꯇꯣꯔꯦꯖ ꯊꯝꯕꯁꯤꯡ ꯑꯁꯦ, ꯃꯁꯤꯗꯤ ꯑꯩꯗꯤ ꯒꯚꯔꯟꯃꯦꯟꯠꯅ ꯍꯦꯟꯅ ꯏꯟꯇꯔꯦꯁ ꯂꯧꯔꯒ ꯊꯕꯛ ꯑꯣꯏꯅ ꯄꯥꯡꯊꯣꯛꯄꯗꯨꯅ ꯐꯩꯌꯦꯅ ꯈꯜꯂꯤ꯫ ꯌꯥꯝ ꯆꯨꯝꯕ ꯋꯥꯐꯝꯅꯤ, ꯇꯥꯃꯣ꯫ ꯑꯗꯨꯒ ꯃꯊꯪ ꯃꯊꯪ ꯂꯥꯛꯄꯗ ꯑꯩꯈꯣꯏ ꯁꯅꯥ ꯂꯩꯕꯥꯛ ꯄꯥꯎꯆꯦꯒꯤꯗ ꯌꯥꯎꯔꯤꯁꯤ ꯑꯩꯈꯣꯏ ꯄꯨꯡ ꯑꯃꯈꯛ ꯅꯣꯡ ꯆꯨꯕꯗ ꯂꯝꯕꯤꯗ ꯏꯁꯤꯡ ꯆꯦꯜꯂꯦ, ꯂꯧꯕꯨꯛꯇꯅ ꯂꯩꯈꯣꯝ ꯊꯣꯛꯇ꯭ꯔꯦ ꯍꯥꯏꯕ ꯄꯥꯎꯁꯤ ꯁꯅꯥ ꯂꯩꯕꯥꯛꯀꯤ ꯐ꯭ꯔꯟ ꯄꯦꯖ ꯌꯥꯝ ꯆꯥꯎꯅ ꯐꯣꯡꯉꯦ꯫ ꯍꯥꯏꯕ ꯋꯥꯍꯪꯗꯤ ꯇꯥꯃꯣ, ꯀꯨꯏꯔꯦ ꯑꯩꯈꯣꯏꯒꯤ ꯈ꯭ꯋꯥꯏꯔꯝꯕꯟ ꯕꯖꯥꯔ ꯃꯅꯨꯡ ꯑꯗꯨꯒ ꯏꯝꯐꯥꯜ ꯁꯍꯔ ꯃꯅꯨꯡꯁꯤꯗ ꯅꯣꯡ ꯈꯤꯇꯪ ꯇꯥꯕꯗ ꯗ꯭ꯔꯦꯅꯦꯖ ꯁꯤꯁꯇꯦꯝꯒꯤꯁꯤ ꯑꯩꯈꯣꯏ ꯍꯧꯖꯤꯛ ꯐꯥꯎꯕꯗ ꯐꯖꯅ ꯂꯩꯇꯕ, ꯑꯗꯨ ꯅꯣꯡ ꯈꯤꯇꯪ ꯇꯥꯕꯗ ꯕꯥꯕꯨꯄꯥꯔꯥ ꯇꯧꯔꯤꯕ ꯑꯗꯒꯤ ꯑꯣꯜ ꯁꯦꯀ꯭ꯔꯦꯇꯔꯤꯌꯦꯠ ꯖꯒꯥꯁꯦ ꯑꯗꯨꯝ ꯊꯨꯝꯃꯒ ꯂꯩ꯫ ꯑꯗꯨꯝ ꯏꯚꯟ ꯑꯩꯈꯣꯏꯒꯤ ꯍꯧꯖꯤꯛ ꯃꯃꯥꯡ ꯉꯔꯥꯡꯗꯁꯨ ꯌꯥꯎꯈꯤꯕꯅꯤ, ꯑꯩꯈꯣꯏ ꯁ꯭ꯃꯥꯔꯠ ꯁꯤꯇꯤ ꯇꯧꯅꯦꯅ ꯇꯧꯕꯗꯣ ꯑꯇꯣꯞꯄ ꯀꯝꯄꯅꯤꯗꯨ ꯃꯑꯣꯡ ꯐ꯭ꯔꯣꯗ ꯑꯃꯗ ꯑꯣꯏꯔꯝꯃꯦ ꯍꯥꯏꯕꯅꯆꯤꯡꯕ ꯃꯌꯥꯝ ꯑꯃ ꯂꯩ꯫ ꯑꯩꯈꯣꯏ ꯂꯣꯡ ꯂꯥꯁꯇꯤꯡ ꯑꯣꯏꯒꯗꯕ ꯑꯗꯨꯝꯕ ꯄ꯭ꯂꯥꯅꯤꯡ ꯑꯃꯒ ꯂꯣꯏꯅꯅ ꯑꯩꯈꯣꯏ ꯊꯕꯛꯀꯤ ꯇꯧꯕ ꯐꯕ꯭ꯔꯥꯅ ꯈꯜꯂꯤ꯫ ꯍꯧꯖꯤꯛꯇꯤ ꯌꯥꯝ ꯆꯥꯎꯈꯠꯂꯕ ꯇꯦꯛꯅꯣꯂꯣꯖꯤꯁꯤ ꯌꯥꯝ ꯆꯥꯎꯈꯠꯂꯕ ꯃꯇꯝꯅꯤ, IT ꯃꯇꯝꯅꯤ꯫ ꯀꯃꯥꯏꯅ ꯇꯧꯔꯤꯁꯤ, ꯑꯇꯣꯞꯄ ꯁꯦ ꯀꯟꯇ꯭ꯔꯤꯗ ꯀꯃꯥꯏꯅ ꯇꯧꯔꯤ ꯍꯥꯏꯕꯅꯆꯤꯡꯕꯁꯤꯡ ꯑꯁꯤ ꯏꯟꯇꯔꯅꯦꯠꯀꯤ ꯈꯨꯠꯊꯥꯡꯗ ꯏꯔꯥꯏ ꯂꯥꯏꯅ ꯑꯗꯨꯝ ꯈꯪꯕ ꯉꯝꯕ ꯃꯌꯥꯝ ꯑꯃ ꯂꯩꯔꯕ ꯄꯣꯠꯅꯤ꯫ ꯑꯗꯨꯅ ꯃꯁꯤꯗ ꯑꯩꯈꯣꯏ ꯂꯣꯡ ꯇꯥꯔꯝ ꯑꯃ ꯁꯦꯝꯍꯧꯗ꯭ꯔꯒꯗꯤ ꯉꯥꯏꯍꯥꯛ ꯉꯥꯏꯍꯥꯛꯀꯤ ꯑꯣꯏꯕ ꯑꯩꯈꯣꯏ ꯃꯃꯥꯡꯗꯁꯨ ꯍꯥꯏꯈꯤꯗꯨꯅꯤ, ꯑꯩꯈꯣꯏ ꯕꯖꯥꯔ ꯃꯅꯨꯡꯁꯤ ꯑꯩꯈꯣꯏꯒꯤ ꯆꯦ ꯃꯆꯦꯠ ꯑꯃꯐꯥꯎ ꯇꯥꯍꯜꯂꯣꯏ ꯀꯥꯏꯅꯒ ꯍꯥꯏꯈꯤꯕ ꯃꯌꯥꯝ ꯑꯃ ꯇꯧꯈꯤꯕꯁꯤꯡꯁꯦ ꯑꯩꯈꯣꯏ ꯈꯕꯔꯒꯤ ꯃꯤꯌꯥꯝꯅ ꯄꯥꯕ ꯅꯨꯡꯉꯥꯏꯅꯕ ꯅꯠꯇꯕ, ꯐꯖꯅ ꯊꯃꯣꯏ ꯁꯦꯡꯅ ꯊꯕꯛ ꯇꯧꯔꯒ, ꯑꯗꯨꯒ ꯀꯗꯥꯏꯗ ꯂꯩꯔꯤꯕ ꯑꯩꯈꯣꯏꯒꯤ ꯏꯝꯄ꯭ꯂꯣꯌꯤꯁꯤꯡ ꯑꯗꯨꯒ ꯃꯥꯒꯤ ꯗꯤꯄꯥꯔꯠꯃꯦꯟꯒꯤ ꯀꯔꯃꯆꯥꯔꯤꯁꯤꯡꯁꯤ ꯀꯗꯥꯏꯗ ꯁꯤꯖꯤꯟꯅꯔꯒ ꯃꯊꯧ ꯇꯧꯍꯜꯂꯒ ꯑꯩꯈꯣꯏꯁꯦ ꯂꯨ ꯅꯥꯟꯅ ꯊꯝꯒꯗꯒꯦ꯫ ꯑꯦꯠ the ꯁꯦꯝ ꯇꯥꯏꯝ ꯑꯩꯈꯣꯏꯒꯤ ꯃꯅꯤꯄꯨꯔ ꯃꯤꯌꯥꯝꯁꯤꯁꯨ ꯑꯩꯈꯣꯏꯒꯤ ꯃꯥꯒꯤ ꯁꯤꯚꯤꯛ ꯁꯦꯟꯁꯁꯦ ꯈꯪꯉꯀꯥꯟꯗꯒꯤꯗꯤ ꯑꯩꯈꯣꯏꯒꯤ ꯑꯗꯨꯝꯕ ꯂꯨꯕ ꯅꯥꯟꯕꯁꯤ ꯗꯔꯀꯥꯔ ꯂꯥꯛꯀꯅꯤ꯫ ꯑꯗꯨ ꯍꯧꯖꯤꯛ ꯂꯥꯛꯏꯕ ꯈꯪꯗꯦ, ꯑꯩꯈꯣꯏ ꯅꯣꯡ ꯈꯖꯤꯛꯇꯪ ꯇꯥꯕꯗ ꯊꯨꯝꯕ ꯃꯐꯝꯁꯤ ꯀꯃꯥꯏꯅ ꯃꯁꯤ ꯑꯩꯈꯣꯏ ꯁꯣꯂꯨꯁꯟ ꯄꯨꯔꯛꯀꯅꯤ? ꯐ꯭ꯂꯥꯁ ꯐ꯭ꯂꯠꯁꯦ ꯃꯁꯤꯃꯛꯇꯤ, ꯊꯨꯝꯕꯁꯦ ꯑꯩꯈꯣꯏꯒꯤ ꯆꯥꯎꯈꯠꯂꯕ ꯁꯤꯇꯤꯁꯤꯡ, ꯗꯤꯜꯂꯤ, ꯑꯗꯒꯤ ꯆꯦꯟꯅꯥꯏ, ꯑꯗꯒꯤ ꯀꯣꯜꯀꯇꯥ, ꯑꯗꯒꯤ ꯕꯦꯡꯒ꯭ꯂꯣꯔꯅꯆꯤꯡꯕꯗꯁꯨ ꯐ꯭ꯂꯥꯁ ꯐ꯭ꯂꯠꯇꯗꯤ ꯍꯦꯛꯇ ꯈꯪꯍꯧꯗꯅ ꯅꯣꯡ ꯆꯨꯔꯛꯄꯗ ꯃꯁꯤꯗꯗꯤ ꯏꯁꯤꯡ ꯊꯨꯝꯕꯁꯦ ꯑꯗꯨꯝ ꯊꯣꯛꯑꯦ꯫ ꯇꯧꯕꯇꯕꯨ ꯑꯩꯈꯣꯏ ꯃꯅꯤꯄꯨꯔꯗ ꯊꯣꯛꯏꯕꯁꯦ ꯀꯨꯏꯔꯦ꯫ ꯌꯥꯝ ꯀꯥ ꯍꯦꯟꯅ ꯀꯟꯅ ꯆꯨꯕ ꯋꯥ ꯅꯠꯇ꯭ꯔꯁꯨ ꯈꯤꯇꯪ ꯆꯨꯕꯗ ꯑꯗꯨꯝ ꯏꯁꯤꯡꯁꯦ ꯊꯨꯝꯃꯦ, ꯑꯗꯨꯒ ꯁꯥꯡꯅ ꯁꯥꯡꯅ ꯇꯨꯡꯗꯅ ꯂꯩꯒꯜꯂꯦ꯫ ꯂꯩꯔꯤꯁꯤ ꯀꯩꯅꯣꯗ ꯍꯧꯖꯤꯛ ꯍꯥꯏꯔꯤꯗꯨꯅꯤ, ꯆꯞ ꯃꯥꯟꯅꯩ꯫ ꯗ꯭ꯔꯦꯅꯦꯖ ꯁꯤꯁꯇꯦꯝꯁꯦ ꯑꯩꯈꯣꯏ ꯃꯅꯤꯄꯨꯔꯁꯦ ꯂꯩꯇꯕꯒꯨꯝꯃꯦ꯫ ꯈꯔ ꯂꯩꯔꯤꯕꯁꯤꯁꯨ ꯂꯣꯏꯅꯃꯛ ꯐꯨꯟꯖꯜꯂꯒ ꯑꯩꯈꯣꯏꯒꯤ ꯃꯁꯤꯗ ꯒꯚꯔꯟꯃꯦꯟꯠꯇ ꯉꯥꯛ ꯇꯥꯏꯅꯕꯁꯨ ꯌꯥꯗꯦ꯫ ꯑꯩꯈꯣꯏ ꯃꯤꯌꯥꯝꯁꯦ ꯈꯣꯡꯕꯥꯟ ꯂꯨꯄꯥꯟ ꯑꯩꯈꯣꯏ ꯗ꯭ꯔꯦꯅꯦꯖꯁꯤꯗ ꯐꯠꯇ ꯍꯥꯎꯗꯤ ꯍꯨꯟꯗꯣꯛꯄꯒꯤ ꯍꯧꯅꯕꯤ, ꯃꯔꯨꯑꯣꯏꯅ ꯍꯧꯖꯤꯛꯇꯤ ꯄ꯭ꯂꯥꯁꯇꯤꯛꯀꯤ ꯗꯤꯁꯄꯣꯖꯤꯕꯜ ꯑꯣꯏꯕ ꯕꯣꯇꯜ ꯈꯪꯗꯦ, ꯒ꯭ꯂꯥꯁ ꯈꯪꯗꯦ, ꯄ꯭ꯂꯦꯠ ꯈꯪꯗꯦ, ꯃꯌꯥꯝꯁꯦ ꯁꯤꯖꯤꯟꯅꯔꯕꯅꯦ꯫ ꯃꯌꯥꯝꯁꯦ ꯑꯗꯨꯝ ꯑꯩꯈꯣꯏ ꯈꯣꯡꯕꯥꯟꯗ ꯊꯥꯗꯕꯤ ꯑꯩꯈꯣꯏꯒꯤ ꯍꯩꯅꯕꯤ ꯑꯃ ꯍꯧꯖꯤꯛꯁꯨ ꯂꯩꯔꯤ꯫ ꯑꯁꯤꯁꯤꯗ ꯂꯅꯥꯏ ꯂꯨꯞꯁꯤꯡ ꯒꯚꯔꯟꯃꯦꯟꯠꯅ ꯍꯣꯠꯅꯗꯅ ꯃꯌꯥꯝ ꯑꯃ ꯃꯣꯏꯁꯦ ꯈꯣꯝꯗꯣꯛꯅꯅꯕ ꯈꯣꯠꯅꯅꯕ ꯂꯩꯗꯤ ꯍꯥꯏꯕꯕꯨ, ꯀꯂꯦꯛꯁꯟ ꯇꯧꯅꯕ ꯂꯩ ꯍꯥꯏꯕꯕꯨ ꯃꯌꯥꯝꯅ ꯃꯗꯨ ꯀꯌꯥ ꯊꯧꯁꯥꯗꯦ꯫ ꯈꯣꯡꯕꯥꯟ ꯂꯨꯄꯥꯟ ꯑꯁꯤꯗ ꯊꯥꯗꯕꯤ, ꯑꯗꯩ ꯏꯝꯐꯥꯜ ꯃꯅꯨꯡꯗ ꯂꯩꯕ ꯗ꯭ꯔꯦꯅꯦꯖꯁꯤꯡ ꯑꯁꯤ ꯑꯗꯨ ꯃꯉꯥꯏ ꯂꯣꯏꯅꯃꯛ ꯍꯧꯖꯤꯛ ꯌꯦꯡꯀꯥꯟꯗ ꯎꯐꯨꯟꯗ ꯐꯨꯜꯂꯤ꯫ ꯅꯝꯕꯨꯜ ꯇꯨꯔꯦꯟ ꯍꯧꯖꯤꯛ, ꯇꯨꯔꯦꯟꯅ ꯅꯂꯥꯔ ꯈꯪꯗꯦ, ꯅꯝꯕꯨꯜ ꯍꯧꯖꯤꯛ ꯁꯦꯡꯕꯒꯤ ꯊꯕꯛꯁꯤ ꯅꯝꯕꯨꯜ ꯁꯦꯡꯅ ꯁꯦꯡꯅ ꯑꯗꯨꯝ ꯃꯣꯠꯄꯅ ꯄꯤꯛ ꯊꯜꯂꯦ꯫ ꯑꯗꯣ ꯃꯁꯤ ꯌꯥꯝꯅ ꯆꯨꯝꯗꯕ ꯀꯩꯅꯣ ꯊꯕꯛꯅꯤ꯫ ꯑꯗꯨꯅ ꯒꯚꯔꯟꯃꯦꯟꯠꯅ ꯌꯥꯝꯅ ꯃꯇꯝ ꯁꯥꯡꯅ ꯆꯠꯀꯗꯕ ꯑꯗꯨꯝꯕ ꯊꯧꯁꯤꯜ ꯑꯃ ꯌꯦꯡꯕ ꯗꯔꯀꯥꯔ ꯑꯣꯏ꯫ ꯑꯗꯨꯃꯥꯏꯅ ꯃꯇꯝ ꯁꯥꯡꯅ ꯆꯠꯀꯗꯕ ꯁ꯭ꯃꯥꯔꯠ ꯁꯤꯇꯤꯒꯤ ꯋꯥꯐꯝꯁꯤꯁꯨ ꯌꯥꯝꯅ ꯂꯥꯏꯕꯛ ꯊꯤꯕꯅꯤ꯫ ꯍꯣꯏ, ꯌꯥꯝꯅ ꯑꯐꯕ ꯋꯥꯈꯜꯂꯣꯟꯗ ꯑꯗꯨꯒꯨꯝꯕ ꯑꯆꯧꯕ ꯀꯩꯅꯣ ꯑꯃ, ꯀꯝꯄꯅꯤ ꯑꯃ ꯅꯦꯛꯄ ꯑꯣꯏꯔꯝꯕꯗꯤ ꯌꯥꯏꯕꯨ, ꯐ꯭ꯔꯣꯗ ꯑꯣꯏꯔꯝꯃꯦ ꯀꯥꯏꯁꯦ꯫ ꯑꯗꯨꯅ ꯑꯩꯈꯣꯏ ꯏꯝꯐꯥꯜ ꯁꯤꯇꯤ ꯍꯥꯏꯁꯦ ꯃꯁꯤ ꯁ꯭ꯃꯥꯔꯠ ꯁꯤꯇꯤꯁꯤ ꯂꯥꯛꯑꯕ ꯑꯣꯏꯗꯤ ꯍꯧꯖꯤꯛꯀꯤ ꯏꯔꯝ ꯈꯣꯡꯂꯝꯒꯤ ꯈꯪꯗꯦ, ꯑꯃꯒꯤ ꯈꯪꯗꯦ, ꯈꯔꯗꯤ ꯑꯗꯨꯝ ꯃꯁꯤ ꯃꯦꯅꯦꯖ ꯇꯧꯈꯤꯒꯗ꯭ꯔꯥ ꯍꯥꯏꯅ ꯈꯟꯕꯅꯤ꯫ ꯑꯗꯨꯕꯨ ꯐ꯭ꯔꯣꯗ ꯀꯝꯄꯅꯤ ꯑꯃ ꯑꯣꯏꯔꯝꯕꯁꯨ ꯂꯥꯏꯕꯛ ꯊꯤꯕꯅꯤ꯫ ꯍꯣꯏ, ꯃꯗꯨꯅ ꯋꯥꯐꯝ ꯑꯃ ꯑꯣꯏꯔꯒ, ꯁꯨꯃꯥꯏꯅ ꯁ꯭ꯃꯥꯔꯠ ꯁꯤꯇꯤ ꯁꯦꯝꯒꯠꯀꯦ, ꯁꯦꯝꯒꯠꯂꯨ, ꯁꯦꯝꯒꯠꯂꯣꯏ ꯇꯧ, ꯏꯝꯐꯥꯜ ꯃꯅꯨꯡꯗ ꯂꯩꯔꯤꯕ ꯐꯤꯕꯝ, ꯏꯝꯐꯥꯜ ꯃꯅꯨꯡꯒꯤ ꯅꯠꯇꯦ, ꯃꯅꯤꯄꯨꯔꯒꯤ ꯃꯔꯨꯑꯣꯏꯕ ꯀꯔꯤ ꯍꯥꯏꯇꯥꯔꯦ, ꯃꯤ ꯌꯥꯝꯅ ꯇꯥꯕ ꯃꯐꯝꯁꯤꯡꯗ ꯏꯔꯝ ꯈꯣꯡꯂꯝꯁꯤꯡ ꯖꯨꯒꯣꯠ ꯆꯥꯗ꯭ꯔꯤꯕ, ꯃꯑꯣꯡ ꯆꯥꯗ꯭ꯔꯤꯕꯁꯦ, ꯃꯁꯤꯗꯤ ꯒꯚꯔꯟꯃꯦꯟꯠꯅ ꯑꯍꯩ ꯑꯁꯤꯡꯁꯤꯡ ꯇꯥꯟꯅꯔꯒ ꯃꯁꯤꯗꯤ ꯑꯊꯨꯕ ꯃꯇꯝꯗ ꯊꯕꯛ ꯂꯧꯈꯠꯄ ꯆꯨꯝꯃꯤ꯫ ꯑꯗ ꯇꯧꯕꯗꯤ ꯁ꯭ꯋꯥꯏꯗꯅꯤ ꯒꯚꯔꯟꯃꯦꯟ, ꯇꯪ ꯇꯥꯕ ꯒꯚꯔꯟꯃꯦꯟ ꯑꯃ ꯗꯔꯀꯥꯔ ꯂꯩ ꯍꯥꯏꯔꯤꯁꯦ꯫ ꯑꯩꯈꯣꯏꯒꯤ ꯃꯔꯨꯑꯣꯏꯕ ꯑꯩꯈꯣꯏꯒꯤ ꯄ꯭ꯂꯥꯅꯔꯁꯤꯡ ꯈꯪꯗꯦ, ꯑꯃ ꯈꯪꯗꯦ, ꯑꯈꯪ ꯑꯍꯩꯁꯤꯡ, ꯕ꯭ꯌꯨꯔꯣꯀ꯭ꯔꯦꯠꯁꯤꯡ, ꯑꯗꯩ ꯇꯦꯛꯅꯣꯀ꯭ꯔꯦꯠꯁꯤꯡ, ꯃꯈꯣꯏꯅ ꯄꯨꯊꯣꯔꯛꯄ ꯁꯖꯦꯁꯟꯁꯤꯡ ꯌꯦꯡꯉ ꯌꯦꯡꯉꯒ ꯑꯩꯈꯣꯏꯒꯤ ꯍꯧꯖꯤꯛ ꯂꯩꯔꯤꯕ ꯒꯚꯔꯟꯃꯦꯟꯁꯤꯅ ꯏꯝꯄ꯭ꯂꯤꯃꯦꯟ ꯇꯧꯕ ꯑꯃ ꯗꯔꯀꯥꯔ ꯑꯣꯏ꯫ ꯑꯗꯨ ꯅꯠꯇꯗꯅ ꯁꯨꯝ ꯃꯇꯝ ꯃꯇꯝꯒꯤ ꯄꯝ ꯈꯔ ꯊꯝꯃꯒ ꯏꯁꯤꯡ ꯆꯤꯡꯊꯣꯛꯀꯅꯤ, ꯑꯗꯨ ꯇꯧꯅꯤ ꯀꯥꯏꯅ ꯍꯥꯏꯕ ꯑꯗꯨꯒꯨꯝꯕ ꯋꯥꯈꯜꯂꯣꯟꯗꯤ ꯃꯁꯤ ꯑꯩ ꯀꯥꯟꯅꯔꯣꯏꯗꯕ꯭ꯔꯥ ꯍꯥꯏꯅ ꯈꯜꯂꯤ꯫ ꯑꯗꯨꯅ ꯌꯥꯝꯅ ꯐꯖꯅ ꯄ꯭ꯂꯥꯟ ꯇꯧꯕ ꯑꯃ, ꯍꯣꯏ, ꯃꯇꯝ ꯈꯔ ꯋꯥꯔꯁꯨ ꯋꯥꯅ, ꯃꯇꯝ ꯆꯪꯅ ꯃꯗꯨ ꯄ꯭ꯂꯥꯟ ꯑꯃ ꯇꯧꯔꯒ ꯁꯦꯝꯗꯣꯛꯄ ꯅꯠꯇ꯭ꯔꯗꯤ ꯑꯩꯈꯣꯏꯒꯤ ꯐ꯭ꯂꯥꯁ ꯐ꯭ꯂꯗ ꯍꯦꯛ, ꯐ꯭ꯂꯥꯁ ꯐ꯭ꯂꯗꯁꯤꯗꯤ ꯑꯗꯨꯝ ꯊꯣꯛꯈꯤꯅꯤ꯫ ꯃꯤꯌꯥꯝꯅꯁꯨ ꯒ꯭ꯌꯥꯟ ꯇꯥꯗꯕ, ꯁꯨꯝꯕ ꯃꯌꯥꯝꯁꯤꯅ ꯃꯗꯨ ꯊꯣꯛꯄꯅꯦꯅ ꯑꯩ ꯈꯜꯂꯤ꯫ ꯌꯥꯝ ꯆꯨꯝꯃꯦ ꯇꯥꯃꯣ꯫ ꯃꯗꯨꯒꯤ ꯅꯣꯡꯖꯨ ꯊꯥꯁꯦ ꯍꯧꯖꯤꯛ ꯖꯨꯟ ꯖꯨꯂꯥꯏ ꯑꯁꯤ ꯑꯩꯈꯣꯏ ꯃꯅꯤꯄꯨꯔꯒꯤꯅꯤ, ꯑꯩꯈꯣꯏꯒꯤ ꯅꯣꯡꯖꯨ ꯄꯟꯊꯥꯅꯤ꯫ ꯑꯗꯨꯕꯨ ꯍꯧꯖꯤꯛ ꯑꯗꯨꯅ ꯍꯧꯖꯤꯛ ꯇꯨꯔꯦꯟ ꯈꯣꯡꯕꯥꯡꯒꯤ ꯍꯧꯖꯤꯛ ꯀꯥꯏꯔꯦ, ꯃꯌꯥꯝ ꯊꯨꯝꯃꯦ, ꯃꯌꯥꯝ ꯑꯃ ꯂꯩꯔꯦ꯫ ꯑꯗꯣ ꯑꯗꯨꯝ ꯑꯩꯈꯣꯏ ꯆꯍꯤ ꯈꯨꯗꯤꯡꯒꯤ ꯑꯌꯥꯝꯕ ꯃꯇꯝꯗ ꯑꯗꯨꯝ ꯏꯁꯤꯡ ꯏꯆꯥꯎꯒꯤ ꯄꯣꯠꯁꯦ ꯑꯗꯨꯝ ꯊꯣꯛꯄꯁꯨ ꯂꯩ꯫ ꯑꯗꯨꯅ ꯌꯥꯔꯤꯕ ꯃꯈꯩ ꯑꯩꯈꯣꯏ ꯅꯣꯡꯖꯨ ꯊꯥ ꯂꯥꯛꯇ꯭ꯔꯤꯉꯩꯗ ꯄꯥꯏꯈꯠꯄ ꯌꯥꯕ ꯏꯔꯝ ꯅꯂꯥꯁꯤꯡ ꯁꯦꯡꯗꯣꯛꯄ, ꯑꯦꯠ the ꯁꯦꯝ ꯇꯥꯏꯝ ꯇꯨꯔꯦꯟ ꯇꯣꯔꯕꯥꯟꯁꯤꯡ ꯁꯦꯝꯖꯤꯟꯕ ꯈꯣꯠꯄꯁꯤ ꯌꯥꯝ ꯇꯉꯥꯏ ꯐꯗꯦꯅ ꯈꯜꯂꯦ꯫ ꯄꯣꯛꯅꯐꯝ ꯄꯥꯎꯆꯦꯗ ꯌꯥꯝ ꯆꯥꯎꯕ ꯄꯥꯎ ꯑꯃ ꯌꯥꯎꯔꯤꯁꯤ ꯑꯩꯈꯣꯏ ꯁ꯭ꯀꯨꯜ ꯐꯒꯠꯍꯟꯁꯤ ꯃꯤꯁꯟꯗ ꯁꯔꯀꯥꯔꯒꯤ ꯑꯣꯏꯕ ꯁ꯭ꯀꯨꯜ 60 ꯈꯟꯒꯠꯂꯒ ꯂꯥꯏꯔꯤꯛ ꯅꯤꯡꯊꯤꯅ ꯇꯝꯕꯤꯅꯕ ꯊꯧꯔꯥꯡ ꯇꯧꯔꯤ ꯍꯥꯏꯕ ꯄꯥꯎꯁꯤ ꯆꯥꯎꯅ ꯐꯣꯡꯉꯦ꯫ ꯃꯔꯨꯑꯣꯏꯅ ꯃꯃꯥꯡꯗ ꯇꯥꯃꯣ ꯑꯩꯈꯣꯏꯒꯤ ꯃꯣꯗꯦꯜ ꯁ꯭ꯀꯨꯜ ꯃꯌꯥꯝ ꯑꯃ ꯁꯦꯝꯃꯒ ꯂꯩꯈꯤꯕ ꯂꯩꯔꯦ, ꯏꯚꯟ ꯑꯩꯈꯣꯏꯒꯤ ꯀꯩꯁꯥꯝꯊꯣꯡ ꯒꯥꯔꯜꯁ ꯑꯗꯒꯤ ꯋꯥꯡꯈꯩ ꯒꯥꯔꯜꯁ ꯃꯌꯥꯝꯁꯤ, ꯍꯣꯏ, ꯑꯗꯒꯤ ꯑꯃꯨꯛ ꯇꯣꯉꯥꯟꯕ ꯑꯇꯣꯞꯄ ꯖꯒꯥꯁꯤꯡꯗ ꯁꯦꯝꯃꯛꯇꯅ ꯑꯗꯨ ꯌꯥꯝ ꯐꯩ, ꯐꯕ ꯈꯣꯡꯊꯥꯡꯗꯤ꯫ ꯑꯗꯨꯕꯨ ꯃꯁꯤꯃꯛ ꯌꯥꯝꯅ ꯁꯦꯝꯃꯒ ꯃꯣꯗꯦꯜ ꯁ꯭ꯀꯨꯜ ꯑꯃ ꯑꯗꯩ ꯃꯌꯥꯝ ꯑꯃ ꯂꯤꯡꯈꯠꯂꯒꯁꯨ ꯑꯩꯈꯣꯏꯒꯤ ꯂꯥꯛꯑꯀꯥꯟꯗ ꯀ꯭ꯂꯥꯁ 10ꯒꯤ ꯑꯦꯛꯖꯥꯝ ꯔꯤꯖꯜꯗ ꯑꯗꯒꯤ 12ꯀꯤ ꯔꯤꯖꯜꯗ ꯑꯩꯈꯣꯏ ꯏꯚꯟ ꯄꯨꯔꯥ ꯅꯤꯜ ꯆꯜꯂꯛꯄꯒꯨꯝꯕ, ꯑꯗꯒꯤ ꯃꯥꯒꯤ ꯆꯥꯡꯁꯤ ꯑꯗꯨꯝ ꯄ꯭ꯔꯥꯏꯚꯦꯠ ꯁ꯭ꯀꯨꯜꯅ ꯑꯗꯨꯝ ꯍꯦꯟꯒꯠꯂꯛꯄ, ꯑꯗꯨꯒ ꯄ꯭ꯔꯥꯏꯚꯦꯠ ꯁ꯭ꯀꯨꯜꯗ ꯂꯩꯔꯤꯕ ꯑꯣꯖꯥꯁꯤꯡꯒ ꯂꯩꯔꯤꯕ ꯁꯔꯀꯥꯔꯒꯤ ꯁ꯭ꯀꯨꯜꯗ ꯂꯩꯔꯤꯕ ꯑꯣꯖꯥꯁꯤꯡꯒ ꯈꯦꯠꯅꯕ, ꯑꯗꯨꯝ ꯇꯣꯂꯣꯞꯇꯨꯁꯨ ꯌꯥꯝ ꯈꯦꯠꯅꯕ ꯂꯩꯔꯤꯅꯤ꯫ ꯃꯁꯤ ꯀꯃꯥꯏꯅ ꯇꯧꯔꯒ ꯑꯩꯈꯣꯏꯒꯤ ꯁꯔꯀꯥꯔꯒꯤ ꯁ꯭ꯀꯨꯜꯁꯤꯡꯁꯦ ꯐꯒꯠꯍꯟꯒꯗꯒꯦ? ꯑꯇꯣꯞ ꯑꯇꯣꯞꯄ ꯑꯩꯈꯣꯏ ꯀꯟꯇ꯭ꯔꯤꯗꯗꯤ ꯑꯩꯈꯣꯏ ꯁꯔꯀꯥꯔꯒꯤ ꯁ꯭ꯀꯨꯜꯅꯤ ꯍꯥꯏꯔꯒꯗꯤ ꯃꯑꯣꯡ ꯃꯔꯤꯟ ꯇꯥꯅ ꯌꯥꯝ ꯅꯥꯟꯅ ꯃꯑꯣꯡ ꯇꯥꯅ ꯁꯔꯀꯥꯔꯒꯤ ꯇꯧꯕꯗ ꯁꯦꯝꯒꯦꯗ ꯁꯦꯝꯕ ꯉꯝꯕ, ꯈꯨꯠꯇ ꯑꯗꯨꯝ ꯊꯣꯛꯄ ꯃꯌꯥꯝ ꯑꯃ ꯄ꯭ꯂꯥꯟ ꯁꯦꯝꯃꯒ ꯇꯧꯕ ꯉꯝꯕꯅꯤ꯫ ꯄ꯭ꯔꯥꯏꯚꯦꯠ ꯁ꯭ꯀꯨꯜꯅ ꯂꯅꯥꯏ ꯑꯣꯏꯅ ꯃꯣꯏ ꯇꯧꯔ ꯁꯦꯝꯖꯕꯅꯤ꯫ ꯁ꯭ꯋꯥꯏꯁꯤꯗ ꯑꯩꯈꯣꯏ ꯃꯤꯁꯟ ꯑꯃ ꯄꯥꯏꯈꯠꯂꯛꯄ ꯁꯤ ꯇꯥꯃꯣ ꯀꯃꯥꯏꯅ ꯌꯦꯡꯉꯤ ꯃꯁꯤ? ꯍꯧꯖꯤꯛꯀꯤ ꯃꯣꯗꯦꯜ ꯁ꯭ꯀꯨꯜ ꯃꯌꯥꯝ ꯑꯃ ꯁꯦꯝꯒꯠꯂꯛꯄꯁꯦ, ꯃꯁꯤ ꯀꯥꯟꯅꯗꯕꯗꯤ ꯅꯠꯇꯦ, ꯀꯥꯟꯅꯩ꯫ ꯑꯍꯥꯟꯕ ꯍꯧꯔꯛꯄ ꯀꯥꯟꯗ ꯀꯩꯁꯥꯝꯊꯣꯡꯒꯤꯗ ꯑꯃ ꯁꯦꯝꯒꯠꯈꯤꯕꯁꯤ ꯁ꯭ꯋꯥꯏꯁꯤꯗ ꯄꯣꯖꯤꯁꯟ ꯐꯪꯕ ꯑꯉꯥꯡ ꯐꯥꯎꯕ ꯌꯥꯎꯈꯤ꯫ ꯑꯗꯒꯤ ꯍꯧꯖꯤꯛ ꯃꯣꯗꯦꯜ ꯁ꯭ꯀꯨꯜꯁꯤꯡ, ꯋꯥꯡꯈꯩ ꯒꯥꯔꯜꯁꯇꯨ ꯃꯣꯗꯦꯜ ꯁ꯭ꯀꯨꯜ ꯑꯣꯟꯈ꯭ꯔꯦ ꯑꯃ ꯀꯣꯑꯦꯗ ꯑꯣꯏꯔꯀꯥꯟꯁꯤꯗ ꯍꯧꯖꯤꯛ ꯐꯥꯔꯁ ꯗꯤꯕꯤꯖꯟꯒ ꯈꯔ ꯌꯥꯎꯕ ꯈꯣꯠꯄ ꯑꯗꯨꯝ ꯌꯥꯎꯗꯤ ꯌꯥꯎꯔꯦ꯫ ꯑꯗꯨꯕꯨ ꯃꯁꯤꯁꯤꯗ ꯑꯩꯅ ꯊꯝꯖꯅꯤꯡꯕꯁꯦ, ꯑꯩꯈꯣꯏꯁꯨ ꯂꯥꯏꯔꯤꯛ ꯇꯝꯃꯛꯏꯕꯅꯤ ꯃꯅꯤꯄꯨꯔꯒꯤ ꯁ꯭ꯀꯨꯜꯁꯤꯡꯗ, ꯑꯩꯈꯣꯏ ꯒꯚꯔꯟꯃꯦꯟ ꯁ꯭ꯀꯨꯜꯗꯒꯤ ꯍꯧꯔꯛꯄꯅꯤ꯫ ꯑꯩꯈꯣꯏꯒꯤ ꯃꯇꯝꯗ ꯄꯣꯖꯤꯁꯟ ꯍꯣꯜꯗꯔꯁꯤ ꯑꯌꯥꯝꯕ ꯂꯣꯏꯅꯃꯛ ꯒꯚꯔꯟꯃꯦꯟ ꯁ꯭ꯀꯨꯜꯗꯒꯤꯅꯤ꯫ ꯃꯇꯝꯗꯨꯗꯗꯤ ꯁ꯭ꯀꯨꯜ ꯑꯃꯅꯤ ꯈꯛꯇꯅꯤ, ꯅꯤꯔꯃꯜ ꯕ꯭ꯂꯥꯁ, ꯗꯣꯟ ꯕꯣꯁꯀꯣꯒꯨꯝꯕ ꯑꯃꯅꯤ ꯈꯛꯇꯅꯤ ꯄ꯭ꯔꯥꯏꯚꯦꯠ ꯁ꯭ꯀꯨꯜ ꯂꯩꯔꯝꯃꯤꯁꯦ꯫ ꯑꯗꯣ ꯒꯚꯔꯟꯃꯦꯟꯒꯤ ꯁ꯭ꯀꯨꯜꯁꯤꯡ ꯑꯁꯤꯗ ꯃꯇꯝꯗꯨꯗ ꯂꯩꯔꯝꯕꯁꯤ ꯑꯣꯖꯥꯁꯤꯡ ꯃꯇꯤꯛ ꯆꯥꯅ ꯂꯩ, ꯑꯗꯒꯤ ꯍꯣꯏ, ꯃꯇꯝꯗ ꯄ꯭ꯔꯥꯏꯚꯦꯠ ꯁ꯭ꯀꯨꯜ ꯈꯔ ꯃꯔꯥꯡ ꯀꯥꯏꯗꯕꯅ ꯑꯣꯏꯕ꯭ꯔꯥ, ꯑꯗꯒꯤ ꯁꯥꯇ꯭ꯔꯁꯨ ꯐꯖꯅ ꯇꯝꯃꯦ꯫ ꯑꯗꯩ ꯁꯦꯁꯟ A, B, C, D ꯀꯥꯏꯅ ꯈꯥꯏꯗꯣꯛꯇꯅ ꯑꯩꯈꯣꯏ ꯇꯝꯃꯛꯏꯕꯅꯤ꯫ ꯑꯗꯩ ꯑꯗꯨꯃꯥꯏꯅ ꯃꯇꯝꯗꯨꯗ ꯂꯩꯕ ꯏꯟꯐ꯭ꯔꯥꯁ꯭ꯇ꯭ꯔꯛꯆꯔꯗꯣ, ꯃꯗꯨꯋꯥꯏꯗ ꯂꯩꯔꯝꯕꯗꯨ ꯍꯧꯖꯤꯛꯁꯤ ꯃꯗꯨ ꯂꯩꯔꯤꯕ꯭ꯔꯥ ꯂꯩꯇꯕ꯭ꯔꯥ ꯍꯥꯏꯁꯦ ꯍꯪꯅꯤꯡꯉꯥꯏ ꯑꯃ ꯌꯥꯝ ꯀꯟꯅ ꯑꯣꯏꯔꯦ꯫ ꯑꯗꯒꯤ ꯒꯚꯔꯟꯃꯦꯟꯒꯤ ꯁ꯭ꯀꯨꯜꯒꯤ ꯑꯣꯖꯥꯁꯤꯡꯁꯦ, ꯑꯣꯖꯥꯁꯤꯡꯗ ꯆꯩꯕꯒꯤ ꯋꯥꯗꯤ ꯅꯠꯇꯦ꯫ ꯄ꯭ꯔꯥꯏꯚꯦꯠ ꯁ꯭ꯀꯨꯜꯗ ꯂꯩꯔꯤꯕ ꯑꯣꯖꯥꯁꯤꯡ ꯑꯁꯤꯅ ꯐꯪꯉꯤꯕ ꯇꯣꯂꯣꯞꯁꯤ ꯈꯖꯤꯛ ꯈꯛꯇꯅꯤ꯫ ꯒꯚꯔꯟꯃꯦꯟ ꯁ꯭ꯀꯨꯜꯗ ꯐꯪꯉꯤꯕ ꯇꯣꯂꯣꯞꯇꯤ, ꯑꯣꯖꯥꯒꯤ ꯇꯣꯂꯣꯞꯇꯤ ꯍꯧꯖꯤꯛꯇꯤ ꯑꯗꯨꯝ ꯌꯥꯝꯅ ꯋꯥꯡꯍꯜꯂꯒ, ꯑꯣꯖꯥ ꯍꯥꯏꯕꯁꯦ ꯖꯥꯇꯤ ꯑꯃ ꯁꯦꯝꯕꯗ ꯈ꯭ꯋꯥꯏ ꯃꯔꯨꯑꯣꯏꯕ ꯊꯧꯗꯥꯡ ꯂꯧꯕꯅꯤ ꯀꯥꯏꯅ ꯈꯟꯗꯅ, ꯑꯣꯖꯥꯒꯤꯗꯤ ꯈꯔ ꯍꯦꯟꯅ ꯑꯋꯥꯡꯕ ꯁ꯭ꯇꯦꯇꯁꯇ ꯊꯝꯅꯕ, ꯑꯗꯒꯤ ꯑꯇꯩ ꯑꯇꯣꯞꯄ ꯊꯕꯛ ꯇꯧꯅꯤꯡꯗꯅꯕ ꯇꯣꯂꯣꯞ ꯋꯥꯡꯈꯠꯅꯕꯒꯤ ꯄꯣꯂꯤꯁꯤ ꯑꯃꯁꯨ ꯏꯟꯗꯤꯌꯥꯒꯤ ꯑꯣꯏꯅ ꯂꯩꯔꯤꯕꯅꯤ꯫ ꯑꯗꯨꯕꯨ ꯑꯣꯖꯥꯁꯤꯡꯅ ꯁꯣꯏꯔꯤꯔꯥ, ꯃꯦꯅꯦꯖꯃꯦꯟ ꯇꯧꯕ ꯀꯥꯡꯕꯨꯅ ꯁꯣꯏꯔꯤꯔꯥ, ꯒꯚꯔꯟꯃꯦꯟꯅ ꯁꯣꯏꯔꯤꯔꯥ, ꯒꯚꯔꯟꯃꯦꯟ ꯁ꯭ꯀꯨꯜꯒꯤ ꯏꯝꯄ꯭ꯔꯨꯚꯃꯦꯟꯁꯤꯡꯁꯦ ꯑꯩꯈꯣꯏ ꯁꯦꯀꯦꯟꯗꯔꯤ ꯊꯥꯛꯇꯗꯤ ꯑꯗꯨꯝ ꯂꯩꯔꯦ ꯍꯥꯏꯇꯥꯔꯦ꯫ ꯍꯧꯖꯤꯛ CC higher secondary school, TG ꯀꯥꯏꯅ ꯂꯩꯕ ꯃꯣꯏ ꯃꯌꯥꯝꯁꯦ ꯑꯗꯨꯝ ꯁꯦꯀꯦꯟꯗꯔꯤ ꯊꯥꯛꯀꯤ ꯁ꯭ꯀꯨꯜꯗꯗꯤ ꯍꯧꯖꯤꯛꯁꯦ ꯑꯗꯨꯝ ꯑꯐꯕ ꯁ꯭ꯀꯨꯜ ꯑꯣꯏ, ꯄꯣꯖꯤꯁꯟ ꯍꯣꯜꯗꯔ ꯑꯌꯥꯝꯕ ꯃꯣꯏꯅ ꯑꯗꯨꯝ ꯄꯨꯊꯣꯛꯑꯦ ꯍꯥꯏꯕ ꯌꯥꯏ꯫ ꯑꯗꯨꯕꯨ ꯑꯗꯨ ꯅꯠꯇꯕ ꯍꯥꯏ ꯁ꯭ꯀꯨꯜ ꯐꯥꯎꯒꯤ ꯊꯥꯛꯀꯤ ꯁ꯭ꯀꯨꯜꯁꯤꯡꯁꯦ ꯁ꯭ꯀꯨꯜ ꯃꯁꯤꯡꯗꯤ ꯌꯥꯝ ꯄꯪꯂꯩꯗ ꯂꯩꯕ꯫ ꯑꯗꯩ ꯍꯦꯛ ꯌꯦꯡꯉꯨꯀꯥꯟꯗꯅ ꯁꯥꯇ꯭ꯔ ꯂꯩꯔꯝꯗꯕ, ꯑꯣꯖꯥꯅ ꯃꯁꯤꯡ ꯄꯪꯌꯥꯝꯗ ꯌꯥꯝꯕ꯫ ꯑꯗꯨꯅ ꯑꯣꯖꯥꯁꯤꯡꯒꯤ ꯇ꯭ꯔꯥꯟꯁꯐꯔ ꯄꯣꯁꯇꯤꯡꯒꯤ ꯄꯣꯂꯤꯁꯤꯁꯨ ꯐꯖꯅ ꯁꯦꯝꯗꯣꯛꯄ ꯌꯥꯏ, ꯗꯔꯀꯥꯔ ꯑꯣꯏ꯫ ꯑꯗꯨꯒ ꯏꯟꯐ꯭ꯔꯥꯁ꯭ꯇ꯭ꯔꯛꯆꯔ ꯍꯥꯏꯇꯥꯔꯦ, ꯑꯗꯒꯤ ꯌꯦꯡꯕꯗ ꯃꯅꯨꯡꯗ ꯐꯕ ꯅꯠꯇꯅ ꯌꯦꯡꯕꯗ "ꯍꯦ, ꯁꯤ ꯁ꯭ꯀꯨꯜꯁꯤꯗꯤ ꯐꯔꯝꯗꯧ ꯃꯥꯜꯂꯤ" ꯍꯥꯏꯕꯁꯤ ꯃꯌꯥꯝꯗ ꯎꯠꯄ ꯑꯃꯁꯨ ꯆꯪꯉꯤ꯫ ꯑꯗꯨꯒꯨꯝꯕ, ꯑꯗꯒꯤ ꯑꯣꯖꯥꯁꯤꯡꯁꯦ ꯍꯥꯏꯔꯤꯁꯤꯅꯦ, ꯒꯚꯔꯟꯃꯦꯟ ꯁ꯭ꯀꯨꯜꯒꯤ ꯑꯣꯖꯥ ꯑꯣꯏꯗꯤ ꯍꯥꯏꯔꯒ ꯑꯇꯣꯞꯄ ꯊꯕꯛꯁꯨ ꯑꯗꯨꯝ ꯇꯧ ꯂꯩꯔꯝꯕ, ꯁꯤꯒꯨꯝꯕ ꯃꯌꯥꯝ ꯑꯃ ꯂꯩꯔꯤ꯫ ꯃꯁꯤꯒꯤ ꯃꯇꯥꯡꯗꯗꯤ ꯌꯥꯝ ꯁꯥꯡꯅ ꯈꯟꯅꯅꯤꯡꯉꯥꯏ ꯑꯣꯏ, ꯌꯥꯝꯅ ꯀꯨꯞꯅ ꯌꯦꯡꯁꯤꯟꯕ ꯑꯃ ꯗꯔꯀꯥꯔ ꯑꯣꯏ꯫ ꯑꯗꯨꯅ ꯆꯨꯝꯅꯒꯤ ꯁ꯭ꯀꯨꯜ 60 ꯈꯟꯒꯠꯂꯒ ꯂꯥꯏꯔꯤꯛ ꯅꯤꯡꯊꯤꯅ ꯇꯝꯕꯤꯒꯅꯤ ꯍꯥꯏꯕ ꯊꯧꯔꯥꯡ ꯑꯃ ꯂꯧꯈꯠꯂꯛꯏꯁꯦ, ꯃꯁꯤ ꯑꯐꯕꯗꯤ ꯑꯐꯕꯅꯤ, ꯑꯐꯕꯗꯨꯒ ꯂꯣꯏꯅꯅ ꯌꯥꯝꯅ ꯄꯨꯛꯆꯦꯜ ꯁꯦꯡꯅ ꯊꯕꯛ ꯇꯧꯕ ꯑꯃ ꯆꯪꯉꯤ꯫ ꯈꯕꯔꯗ ꯑꯗꯩ ꯃꯤꯌꯥꯝꯅ ꯄꯥꯕꯗ ꯅꯨꯡꯉꯥꯏꯅꯕ ꯑꯗꯨꯝ ꯄꯪꯍꯥꯏ ꯍꯥꯏꯕꯒꯤ ꯋꯥ ꯅꯠꯇꯕ, ꯇꯁꯦꯡ ꯇꯁꯦꯡꯅ ꯊꯕꯛ ꯇꯧꯕ꯫ ꯑꯗꯩ ꯁ꯭ꯀꯨꯜ 60ꯁꯤ, ꯍꯣꯏ, ꯌꯥꯏ, ꯗꯤꯁꯇ꯭ꯔꯤꯛ ꯈꯨꯗꯤꯡꯃꯛꯀꯤ ꯑꯃꯃꯝ ꯈꯟꯒꯠꯄꯅꯤ ꯈꯪꯗꯦ, ꯑꯃ ꯇꯧꯔꯒ ꯇꯧꯕ ꯑꯗꯨ ꯀꯔꯤꯁꯨ ꯀꯥꯏꯗꯦ꯫ ꯇꯧꯕꯇꯕꯨ ꯃꯗꯨ ꯇꯧꯒꯅꯤ ꯍꯥꯏꯅ ꯈꯟꯕ ꯊꯕꯛꯇꯨꯗꯗꯤ ꯑꯈꯪ ꯑꯍꯩꯁꯤꯡ ꯇꯥꯟꯅꯕ ꯇꯥꯔꯦ꯫ ꯑꯈꯪ ꯑꯍꯩꯁꯤꯡ ꯇꯥꯟꯅꯔꯒ ꯑꯩꯃꯛꯅ ꯑꯦꯛꯁꯄꯥꯔꯠ ꯅꯠꯇꯕꯅꯤꯅ ꯑꯗꯨ ꯇꯧ ꯑꯗꯥ ꯇꯧ ꯍꯥꯏꯕꯗꯤ ꯍꯦꯛꯇ ꯍꯥꯏꯕꯗꯨꯗꯤ ꯉꯝꯗꯦ꯫ ꯑꯈꯪ ꯑꯍꯩ ꯃꯌꯥꯝꯁꯤ ꯐꯖꯅ ꯇꯥꯟꯅꯔꯒ, ꯑꯗꯒꯤ ꯑꯩꯈꯣꯏꯒꯤ ꯏꯟꯗꯤꯌꯥꯒꯤ, ꯄ꯭ꯔꯤꯊꯤꯕꯤꯒꯤ ꯇꯣꯛꯑꯁꯤ, ꯏꯟꯗꯤꯌꯥꯒꯤ ꯑꯇꯩ ꯑꯇꯣꯞꯄ ꯂꯩꯔꯤꯕ ꯃꯐꯝꯁꯤꯗ ꯀꯃꯥꯏꯅ ꯇꯧꯕꯒꯦ, ꯄ꯭ꯔꯥꯏꯚꯦꯠ ꯁ꯭ꯀꯨꯜꯁꯤꯡꯗꯁꯨ ꯌꯥꯝ ꯐꯒꯠꯂꯛꯏꯁꯤꯅ ꯀꯃꯥꯏꯅ ꯇꯧꯕꯅꯣ ꯍꯥꯏꯕꯅꯆꯤꯡꯕꯁꯤ ꯌꯦꯡꯉꯀꯥꯟꯁꯤꯗ ꯃꯗꯨꯒꯤ ꯃꯣꯗꯦꯜꯗꯨ ꯂꯧꯔꯒ ꯊꯕꯛ ꯇꯧꯕ ꯑꯃ ꯃꯊꯧ ꯇꯥꯏ ꯍꯥꯏꯅ ꯑꯩ ꯈꯜꯂꯤ꯫ ꯃꯇꯝꯁꯨ ꯂꯣꯏꯁꯤꯜꯂꯦ꯫ ꯇꯥꯃꯣ, ꯂꯣꯏꯁꯤꯜꯂꯛꯄꯗ ꯑꯩꯈꯣꯏ ꯂꯥꯏꯕꯛ ꯊꯤꯕ ꯊꯧꯗꯣꯛ ꯍꯥꯏꯕ ꯇꯥꯔꯦ, ꯑꯩꯈꯣꯏ ꯈꯨꯒꯥ ꯗꯥꯝꯒꯤꯗ ꯊꯤꯕ ꯈꯪꯗꯅ ꯂꯥꯛꯈꯤꯕ ꯑꯩꯈꯣꯏꯒꯤ ꯕꯤꯁꯦꯟꯄꯨꯔꯗꯒꯤ ꯃꯤꯑꯣꯏ ꯑꯗꯨ ꯉꯔꯥꯡ ꯑꯩꯈꯣꯏ ꯑꯁꯤꯕ ꯍꯛꯆꯥꯡ ꯑꯣꯏꯅ ꯐꯪꯈ꯭ꯔꯦ꯫ ꯂꯥꯏꯕ ꯋꯥꯍꯪꯗꯤ ꯑꯩꯈꯣꯏ ꯔꯥꯝꯔꯩꯒꯤ ꯏꯟꯁꯤꯗꯦꯟꯗꯒꯤ ꯑꯩꯈꯣꯏ ꯆꯥꯗꯣꯡꯒꯤ ꯂꯩꯔꯤꯕ ꯔꯥꯝꯔꯩ ꯚꯤꯂꯦꯖꯗ ꯑꯩꯈꯣꯏ ꯃꯗꯨꯒꯤ ꯄꯥꯠꯇ ꯇꯥꯁꯟꯈꯤꯕꯗꯒꯤ ꯃꯤꯑꯣꯏ ꯑꯍꯨꯝ ꯂꯩꯈꯤꯗ꯭ꯔꯕ ꯃꯇꯨꯡꯗ ꯃꯅꯤꯄꯨꯔ ꯁꯔꯀꯥꯔꯅ ꯑꯀꯟꯕ ꯏꯟꯁꯇ꯭ꯔꯛꯁꯟ ꯄꯤꯗꯨꯅ ꯍꯥꯏꯔꯤꯕ ꯖꯒꯥꯁꯤꯡ ꯑꯁꯤꯗ ꯑꯩꯈꯣꯏꯒꯤ ꯆꯞ ꯆꯥꯕ ꯂꯥꯏꯐ ꯖꯦꯀꯦꯠ ꯌꯥꯎꯗ꯭ꯔꯗꯤ, ꯑꯗꯨꯒ ꯃꯥꯒꯤ ꯕꯣꯠꯁꯤ ꯐꯥꯏꯕꯔꯒꯤ ꯅꯠꯇ꯭ꯔꯒꯗꯤ ꯇꯧꯒꯅꯨ ꯍꯥꯏꯕꯒꯤ ꯑꯀꯟꯕ ꯏꯟꯁꯇ꯭ꯔꯛꯁꯟ ꯂꯩꯔꯤꯉꯩꯁꯤꯗ ꯈꯨꯒꯥꯒꯤꯁꯤꯗ ꯉꯔꯥꯡ ꯅꯍꯥꯟꯁꯤ ꯇꯥꯕꯅꯤ, ꯉꯔꯥꯡ ꯍꯛꯆꯥꯡ ꯑꯣꯏꯅ ꯐꯪꯈ꯭ꯔꯦ꯫ ꯑꯗꯣ ꯃꯁꯤ ꯑꯩꯈꯣꯏ ꯕꯣꯠ ꯇꯣꯡꯉꯤꯕꯁꯤꯡꯅꯁꯨ, ꯑꯗꯨꯒ ꯕꯣꯠ ꯑꯩꯈꯣꯏꯒꯤ ꯁꯥꯔꯚꯤꯁ ꯇꯧꯔꯤꯕꯁꯤꯡꯅꯁꯨ ꯑꯅꯤꯁꯤ ꯒ꯭ꯌꯥꯟ ꯇꯥꯃꯤꯟꯅꯕ ꯗꯔꯀꯥꯔ ꯑꯣꯏ꯫ ꯑꯗꯨꯒ ꯃꯔꯨꯑꯣꯏꯅ ꯑꯩꯈꯣꯏ ꯕꯣꯠ ꯇꯣꯡꯕ ꯃꯇꯝꯗ, ꯑꯩꯈꯣꯏ ꯄꯤꯛꯅꯤꯛ ꯆꯠꯄ ꯃꯇꯝꯗ ꯑꯩꯈꯣꯏ ꯀꯥ ꯍꯦꯟꯕ ꯅꯤꯁꯥ ꯁꯤꯖꯤꯟꯅꯔꯒ ꯑꯩꯈꯣꯏ ꯏꯁꯤꯡꯁꯤꯗꯗꯤ ꯅꯤꯁꯥꯁꯤꯗ ꯃꯌꯥꯝꯁꯨ ꯂꯩ꯫ ꯑꯗꯨꯅ ꯃꯁꯨꯝꯕꯁꯤ ꯌꯦꯡꯁꯤꯟꯅꯕ, ꯑꯗꯨꯒ ꯂꯥꯏꯐ ꯖꯦꯀꯦꯠꯇꯨꯃ ꯐꯖꯅ ꯊꯝꯕꯤꯔꯕ, ꯑꯁꯨꯝꯕꯁꯤ ꯑꯩꯈꯣꯏ ꯑꯅꯤꯃꯛꯁꯤ ꯒ꯭ꯌꯥꯟ ꯇꯥꯃꯤꯟꯅꯕ ꯆꯪꯉꯤ꯫ ꯌꯥꯝꯅ ꯇꯥꯡꯕ ꯑꯩꯈꯣꯏꯒꯤ ꯄꯨꯟꯁꯤ, ꯃꯤꯑꯣꯏꯕꯒꯤ ꯄꯨꯟꯁꯤ ꯃꯥꯡꯕ, ꯄꯤꯈꯝꯅꯕꯁꯤ ꯌꯥꯝ ꯅꯨꯡꯉꯥꯏꯇꯕ ꯄꯣꯠꯅꯤ꯫ ꯏꯃꯨꯡꯅꯁꯨ ꯅꯨꯡꯉꯥꯏꯔꯝꯃꯣꯏ, ꯑꯗꯣ ꯃꯌꯥꯝꯅꯁꯨ ꯃꯁꯤ ꯁ꯭ꯋꯥꯏ ꯃꯇꯥꯡꯗ ꯀꯔꯤ ꯇꯧꯔꯒꯗꯤ ꯍꯦꯟꯅ ꯐꯅꯤ ꯇꯥꯃꯣ? ꯑꯩꯈꯣꯏ ꯍꯥꯏꯔꯤꯕ ꯏꯟꯁꯇ꯭ꯔꯛꯁꯟꯁꯤ ꯃꯄꯨꯡ ꯐꯥꯅ ꯏꯟꯗ꯭ꯔꯕ꯭ꯔꯥ ꯍꯥꯏꯕꯒꯤ ꯋꯥꯐꯝꯗꯨꯅꯤ ꯂꯥꯛꯏꯁꯤ꯫ ꯇꯥꯃꯣ, ꯀꯔꯤ ꯃꯣꯠ ꯂꯩꯕꯁꯦ? ꯍꯣꯏ, ꯆꯨꯝꯃꯤ꯫ ꯔꯥꯝꯔꯩꯒꯤ ꯏꯟꯁꯤꯗꯦꯟꯁꯦ ꯍꯦꯛ ꯊꯣꯛꯄ ꯃꯇꯨꯡꯗ ꯉꯥꯡꯅꯕꯅꯦ ꯑꯗꯨꯝ꯫ ꯈꯨꯒꯥ ꯗꯥꯝꯁꯦ ꯃꯁꯤꯗꯁꯨ ꯁꯨꯝꯕ ꯊꯧꯗꯣꯛꯁꯤꯡꯁꯦ ꯊꯣꯛꯂꯛꯄ ꯌꯥꯏ ꯍꯥꯏꯗꯅ ꯑꯗꯨꯝ꯫ ꯍꯣꯏ, ꯔꯥꯝꯔꯩꯒꯤ ꯏꯟꯁꯤꯗꯦꯟꯇꯨꯃꯛꯇꯤ ꯑꯀꯟꯕ ꯅꯨꯡꯁꯤꯠ, ꯑꯀꯟꯕ ꯑꯀꯤꯕ ꯐꯪꯉꯕ ꯃꯅꯤꯄꯨꯔꯗ ꯅꯨꯡꯁꯤꯠꯅꯤ꯫ ꯃꯗꯨ ꯁꯤꯜꯂꯛꯄꯅꯤ꯫ ꯑꯗꯨꯅ ꯑꯗꯨꯃꯛꯁꯨ ꯂꯥꯏꯐ ꯖꯦꯀꯦꯠꯁꯤꯡ ꯌꯥꯎꯔꯝꯃꯕ ꯑꯣꯏꯗꯤ ꯃꯗꯨ ꯊꯣꯏꯗꯣꯛꯅ ꯃꯗꯨꯃꯥꯏꯅ ꯊꯣꯛꯑꯣꯏꯗ꯭ꯔꯥ ꯍꯥꯏꯅ ꯈꯟꯕꯅꯤ꯫ ꯑꯗꯨꯕꯨ ꯅꯍꯥꯟ ꯈꯨꯒꯥ ꯗꯥꯝꯗ ꯊꯣꯛꯈ꯭ꯔꯤꯕ ꯊꯧꯗꯣꯛꯁꯤꯃꯛꯇꯤ ꯅꯨꯡꯁꯤꯠ ꯁꯤꯠꯄꯒꯤ ꯋꯥ ꯅꯠꯇꯦ꯫ ꯍꯣꯏ, ꯃꯤ ꯑꯃ ꯂꯩꯈꯤꯗꯕ ꯂꯩ ꯍꯥꯏꯕꯁꯤ ꯌꯥꯝ ꯊꯤꯅ ꯅꯨꯡꯉꯥꯏꯇꯕ, ꯐꯦꯃꯤꯂꯤꯒꯤ ꯀꯩꯅꯣꯗꯨꯗꯗꯤ ꯌꯥꯝ ꯊꯤꯅ ꯑꯋꯥꯕ ꯑꯣꯏꯕ ꯀꯩꯅꯣꯅꯤ꯫ ꯑꯗꯨꯅ ꯃꯤ ꯂꯩꯈꯤꯗꯕꯁꯤ ꯅꯨꯡꯉꯥꯏꯇꯦ, ꯅꯨꯡꯉꯥꯏꯇꯦ ꯍꯥꯏꯔꯕꯁꯨ ꯆꯦꯛꯁꯤꯟꯗ꯭ꯔꯕꯗꯤ ꯃꯁꯤꯒꯨꯝꯕ ꯊꯧꯗꯣꯛ ꯊꯣꯛꯅꯤꯡꯉꯥꯏ ꯑꯣꯏ꯫ ꯍꯧꯖꯤꯛ ꯖꯤꯠꯅ ꯍꯥꯏꯈꯤꯕ ꯒꯚꯔꯟꯃꯦꯟꯠꯀꯤ ꯑꯀꯟꯕ ꯏꯟꯁꯇ꯭ꯔꯛꯁꯟ ꯂꯩꯔꯕꯅꯤ, ꯂꯥꯏꯐ ꯖꯦꯀꯦꯠ ꯍꯥꯏꯁꯦ ꯁꯨꯡꯁꯣꯏ ꯁꯣꯏꯗꯅ ꯃꯁꯤ ꯁꯤꯖꯤꯟꯅꯒꯗꯕꯅꯤ꯫ ꯃꯥꯅꯤ꯫ ꯏꯔꯣꯏꯕ ꯍꯩꯒꯦꯔꯥ ꯍꯩꯔꯣꯏꯒꯦꯔꯥ꯫ ꯍꯩꯔꯣꯏꯔꯥ, ꯃꯗꯨ ꯏꯔꯣꯏꯕ ꯍꯩꯕꯗꯤ ꯀꯥꯏꯗꯦ, ꯏꯁꯤꯡ ꯂꯥꯛꯁꯟꯕ ꯍꯥꯏꯁꯦ ꯃꯥꯅꯤ꯫ ꯏꯔꯣꯏꯕ ꯍꯩꯕꯁꯨ ꯑꯗꯨꯝ ꯂꯥꯛꯁꯜꯂꯤ꯫ ꯂꯥꯛꯁꯜꯂꯤꯅꯤ꯫ ꯑꯗꯨꯅ ꯏꯟꯗꯤꯌꯥꯒꯤ ꯇꯣꯉꯥꯟ ꯇꯣꯉꯥꯟꯕ ꯃꯐꯝ, ꯁꯃꯨꯗ꯭ꯔ ꯃꯄꯥꯟ ꯈꯪꯗꯦ, ꯑꯆꯧꯕ ꯄꯥꯠ ꯈꯪꯗꯦ, ꯀꯝꯄꯜꯁꯔꯤ ꯂꯥꯏꯐ ꯖꯦꯀꯦꯠꯁꯤꯡ ꯑꯁꯦ ꯍꯦꯛ ꯍꯤꯗ ꯍꯦꯛ ꯇꯣꯡꯈꯠꯂꯛꯄꯗ ꯃꯗꯨ ꯀꯝꯄꯜꯁꯔꯤ ꯑꯣꯏꯍꯜꯂꯦꯕ꯫ ꯑꯗꯨ ꯑꯩꯈꯣꯏ ꯁꯤꯗꯁꯨ ꯃꯁꯤ ꯑꯩꯈꯣꯏꯅ "ꯑꯩ ꯏꯔꯣꯏꯕ ꯍꯩ, ꯂꯤꯠꯂꯣꯏ" ꯀꯥꯏꯅ ꯇꯧꯕꯁꯦ ꯌꯥꯔꯣꯏꯕ꯫ ꯑꯗꯨꯒ ꯒꯚꯔꯟꯃꯦꯟꯠꯅ ꯄꯤꯔꯤꯕ ꯏꯟꯁꯇ꯭ꯔꯛꯁꯟ, ꯑꯗ ꯂꯧꯈꯠꯂꯤꯕ ꯊꯕꯛ ꯈꯣꯡꯊꯥꯡꯁꯦ ꯃꯤꯌꯥꯝꯒꯤ ꯌꯥꯏꯐꯅꯕꯅꯦꯕ꯫ ꯇꯁꯦꯡꯅ ꯍꯥꯏꯕꯗ ꯈꯨꯒꯥꯒꯤ ꯄꯥꯝꯒꯤ ꯆꯥꯎꯈ꯭ꯔꯕ ꯏꯁꯤꯡꯗꯨꯗ, ꯃꯗꯨꯗ ꯏꯔꯣꯏꯕ ꯍꯩꯔꯃꯛꯁꯨ ꯃꯗꯨ ꯌꯥꯝ ꯈꯨꯗꯣꯡꯊꯤꯅꯤꯡꯉꯥꯏ ꯑꯣꯏꯕ ꯊꯕꯛꯅꯦꯕ꯫ ꯑꯗꯨꯅ ꯃꯁꯤ ꯒꯚꯔꯟꯃꯦꯟꯠꯀꯤ ꯏꯟꯁꯇ꯭ꯔꯛꯁꯟ ꯑꯁꯦ ꯃꯤꯌꯥꯝꯅꯁꯨ ꯏꯟꯕꯤꯕ, ꯑꯗꯒꯤ ꯑꯗꯨꯃꯥꯏꯅ ꯕꯣꯠ ꯁꯥꯔꯚꯤꯁ ꯇꯧꯔꯤꯕ ꯃꯤꯑꯣꯏꯁꯤꯡꯅꯁꯨ ꯃꯈꯣꯏꯒꯤ ꯍꯤꯁꯤꯡ ꯑꯁꯦ ꯒꯚꯔꯟꯃꯦꯟꯠꯅ ꯑꯦꯄ꯭ꯔꯨꯞ ꯇꯧꯔꯕ ꯌꯥꯔꯕ ꯃꯑꯣꯡꯒꯤ ꯍꯤ ꯁꯤꯖꯤꯟꯅꯕ, ꯂꯥꯏꯐ ꯖꯦꯀꯦꯠꯁꯦ ꯀꯝꯄꯜꯁꯔꯤ ꯇꯣꯡꯕꯨ ꯇꯣꯡꯉꯕꯗꯤ ꯂꯥꯏꯐ ꯖꯦꯀꯦꯠꯁꯦ ꯂꯤꯠꯇꯕ ꯌꯥꯔꯣꯏ ꯍꯥꯏꯅ ꯑꯗꯨꯃꯥꯏꯅ ꯇꯧꯔꯕ ꯑꯣꯏꯗꯤ ꯁꯨꯃꯥꯏꯅ ꯈꯨꯗꯣꯡꯊꯤꯕꯁꯦ ꯈꯔꯗꯤ ꯐꯒꯗꯕ ꯃꯥꯜꯂꯤ꯫ ꯃꯗꯨ ꯅꯠꯇꯗꯅ ꯑꯗꯨꯝ ꯑꯊꯣꯛ ꯑꯊꯣꯛꯄ ꯑꯗꯨꯝ ꯄꯪꯇꯧ ꯇꯧꯕꯒꯤ ꯊꯕꯛꯇꯤ ꯃꯁꯤ ꯇꯧꯗꯕꯅ ꯐꯔꯦ꯫ ꯑꯗꯣ ꯑꯩꯈꯣꯏꯗꯤ ꯑꯗꯨꯝ ꯃꯁꯤ ꯆꯠꯅꯕꯤꯅꯤ꯫ ꯈꯨꯗꯣꯡꯊꯤꯕ ꯊꯣꯛꯑꯀꯥꯟꯗꯗꯤ ꯍꯧꯖꯤꯛ ꯑꯗꯨꯝ ꯆꯦꯛꯁꯤꯟ ꯊꯧꯔꯥꯡ ꯀꯥꯏꯅ ꯑꯗꯨꯝ ꯃꯈꯜ ꯃꯈꯥꯒꯤ ꯊꯕꯛꯁꯤꯡ ꯑꯗꯨꯝ ꯂꯧꯈꯠꯂꯛꯀꯅꯤ꯫ ꯑꯗꯨꯕꯨ ꯈꯨꯗꯣꯡꯊꯤꯕ ꯊꯣꯛꯇ꯭ꯔꯤꯉꯩꯗ ꯑꯗꯨꯃꯥꯏꯅ ꯆꯦꯛꯁꯤꯟ ꯊꯧꯔꯥꯡ ꯂꯧꯈꯠꯄꯗ ꯈꯨꯗꯣꯡꯊꯤꯕ ꯊꯣꯛꯇ꯭ꯔꯤꯉꯩꯗ ꯂꯧꯈꯠꯍꯧꯔꯕꯗꯤ ꯃꯤꯑꯣꯏꯕꯒꯤ ꯄꯨꯟꯁꯤ ꯃꯥꯡꯕꯅꯆꯤꯡꯕꯁꯤ ꯇꯧꯔꯣꯏꯗꯕꯅꯤ꯫ ꯑꯗꯨꯅ ꯑꯩꯈꯣꯏ ꯃꯌꯥꯝ ꯄꯨꯝꯅꯃꯛꯅ ꯃꯁꯤ ꯋꯥꯈꯜ ꯇꯥꯃꯤꯟꯅꯕ, ꯚꯥꯞ ꯇꯥꯃꯤꯟꯅꯕ ꯑꯃ ꯗꯔꯀꯥꯔ ꯑꯣꯏꯕ꯭ꯔꯥ ꯍꯥꯏꯅ꯫ ꯌꯥꯝ ꯆꯨꯝꯃꯦ꯫ ꯑꯗꯒꯤ ꯂꯥꯏꯕꯛ ꯊꯤꯕ ꯍꯥꯏꯒꯗ꯭ꯔꯥ, ꯔꯥꯝꯔꯩꯒꯤ ꯊꯧꯗꯣꯛꯇꯨꯁꯨ ꯑꯩꯈꯣꯏ ꯕꯤꯁꯅꯨꯄꯨꯔ ꯗꯤꯁꯇ꯭ꯔꯤꯛꯇꯒꯤ ꯑꯣꯏꯕ ꯂꯩꯒꯗꯕꯁꯤꯡ ꯑꯗꯨꯒ ꯈꯨꯒꯥꯒꯤꯁꯨ ꯑꯩꯈꯣꯏ ꯕꯤꯁꯅꯨꯄꯨꯔ ꯑꯣꯏꯕ꯫ ꯑꯗꯣ ꯅꯨꯡꯉꯥꯏꯇꯕ, ꯉꯔꯥꯡꯁꯨ ꯉꯔꯥꯡ ꯍꯥꯏꯗꯨꯅꯤ, ꯑꯩꯈꯣꯏ ꯀꯦꯟꯗ꯭ꯔꯒꯤ MLAꯁꯨ ꯑꯣꯏꯔꯕ ꯇꯥꯃꯣ ꯒꯣꯕꯤꯟꯗꯥꯁꯅ ꯍꯥꯏꯕꯤꯔꯤ, ꯇꯥꯃꯣꯅ ꯁꯨꯝꯕ ꯃꯌꯥꯝꯁꯤꯡ ꯑꯁꯤ ꯑꯩꯈꯣꯏ ꯆꯦꯛꯁꯤꯟꯕ, ꯑꯗꯨꯒ ꯂꯩꯔꯤꯕ ꯕꯣꯠ ꯁꯥꯔꯚꯤꯁ ꯇꯧꯔꯤꯕꯁꯤꯡꯅꯁꯨ ꯆꯦꯛꯁꯤꯟꯕ, ꯑꯗꯨꯒ ꯇꯣꯡꯒꯗꯧꯔꯤꯕ ꯑꯩꯈꯣꯏꯁꯤꯅꯁꯨ ꯆꯦꯛꯁꯤꯟꯕ, ꯏꯔꯣꯏꯕ ꯍꯩꯒꯦꯔꯥ ꯍꯩꯔꯣꯏꯔꯥ, ꯄꯥꯛꯈ꯭ꯔꯕ ꯄꯥꯛꯇꯨꯗꯗꯤ ꯉꯥꯏꯍꯥꯛ ꯆꯣꯛꯊꯔꯛꯄ ꯍꯥꯏꯁꯤ ꯂꯥꯛꯀꯅꯤ, ꯏꯁꯤꯡ ꯊꯨꯝꯖꯤꯟꯈꯤꯕ, ꯐꯨꯟꯈꯤꯕ, ꯋꯤꯟ ꯄꯥꯏꯞ ꯐꯨꯟꯈꯤꯕ ꯈꯪꯗꯦ, ꯑꯃ ꯈꯪꯗꯦ, ꯑꯃ ꯍꯦꯛꯇ ꯇꯧꯕ ꯌꯥꯕꯅꯤ꯫ ꯏꯁꯤꯡ ꯊꯛꯄꯗꯐꯥꯎꯗ ꯇꯥꯏꯃꯤꯡ ꯆꯥꯗ꯭ꯔꯗꯤ ꯑꯩꯈꯣꯏ ꯐꯨꯜꯂꯒ ꯑꯗꯩ ꯍꯥꯏꯔꯤꯃꯤ, ꯁꯟ ꯈꯣꯡꯒꯨꯟꯗꯐꯥꯎ ꯏꯔꯥꯛꯅꯩ ꯍꯥꯏꯔꯤꯃꯤ꯫ ꯃꯥꯅꯦ, ꯃꯥꯅꯦ꯫ ꯑꯗꯨꯅ ꯁꯨꯝꯕ ꯌꯥꯝ ꯆꯦꯛꯁꯤꯟꯕ ꯐꯩ꯫ ꯑꯩꯈꯣꯏꯒꯤ ꯂꯥꯏꯐꯁꯤ ꯌꯥꯝꯅ ꯃꯔꯨ ꯑꯣꯏꯕ ꯂꯥꯏꯐꯅꯤ꯫ ꯄꯣꯛꯉꯝꯗꯅ ꯄꯣꯛꯄ ꯃꯄꯣꯛꯅꯤ꯫ ꯑꯩꯈꯣꯏ ꯑꯃꯈꯛꯇꯅꯤ ꯂꯩꯗꯣꯏꯁꯦ꯫ ꯑꯗꯨꯅ ꯃꯁꯤ ꯆꯦꯛꯁꯤꯟꯁꯦ꯫ ꯌꯥꯝ ꯅꯨꯡꯉꯥꯏꯖꯩ ꯇꯥꯃꯣ꯫ ꯇꯥꯃꯣ ꯆꯤꯜꯂꯕ ꯃꯇꯝ ꯀꯥꯏꯊꯣꯛꯄꯤꯔꯒ ꯉꯁꯤ ꯇꯥꯏꯝꯁ ꯑꯣꯐ ꯃꯅꯤꯄꯨꯔꯒꯤ ꯗ ꯃꯣꯔꯅꯤꯡ ꯇꯣꯛꯇ ꯂꯦꯡꯕꯤꯔꯛꯇꯨꯅ ꯇꯥꯃꯣꯒꯤ ꯑꯣꯏꯕ ꯑꯣꯄꯤꯅꯤꯌꯟ ꯃꯌꯥꯝ ꯑꯃ ꯁꯤꯌꯥꯔ ꯇꯧꯕꯤꯅꯕ ꯇꯥꯃꯣ ꯍꯟꯅ ꯍꯟꯅ ꯊꯥꯒꯠꯆꯔꯤ꯫ ꯇꯥꯏꯝꯁ ꯑꯣꯐ ꯃꯅꯤꯄꯨꯔ ꯑꯃꯗꯤ ꯃꯤꯌꯥꯝꯕꯨ ꯑꯩꯁꯨ ꯑꯃꯨꯛ ꯍꯟꯅ ꯑꯩ ꯊꯥꯒꯠꯆꯔꯤ꯫ ꯉꯁꯤꯒꯤꯗꯤ ꯃꯇꯥꯡ ꯑꯁꯤꯗ ꯇꯥꯏꯝꯁ ꯑꯣꯐ ꯃꯅꯤꯄꯨꯔꯒꯤ ꯗ ꯃꯣꯔꯅꯤꯡ ꯇꯣꯛ, ꯔꯦꯖꯤꯡ ꯗ ꯚꯣꯏꯁ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯣꯏꯔꯝꯖꯕꯒ ꯂꯣꯏꯅꯅ ꯀꯥꯏꯅꯅꯕ ꯌꯥꯊꯪ ꯅꯤꯖꯔꯤ꯫